ꯅꯠꯇꯤꯌꯦ, ꯀꯥꯃꯣꯅꯅꯦ꯫ ꯑꯩꯅ ꯀꯛꯑꯗꯤ ꯀꯛꯑꯣꯏꯌꯦ꯫ ꯑꯩꯅ ꯀꯛꯑꯣꯏ꯫ ꯌꯥꯔꯦ꯫ ꯅꯪ ꯃꯤ ꯊꯣꯛꯑꯗꯤ꯫ ꯑꯩ ꯊꯣꯛꯑꯣꯏ, ꯊꯣꯛꯑꯣꯏ꯫ ꯊꯣꯛꯑꯣꯏ, ꯊꯣꯛꯑꯣꯏ, ꯊꯣꯛꯑꯣꯏ꯫ ꯅꯪ ꯍꯥꯠꯀꯅꯤ꯫ ꯍꯥꯠꯇꯦ, ꯍꯥꯠꯂꯣ, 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 ꯍꯥꯠꯂꯣ꯫ ꯊꯣꯛꯑꯗꯤ ꯍꯥꯠꯂꯣ꯫ ꯂꯥꯛꯑꯦ, ꯂꯥꯛꯑꯦ꯫ ꯂꯩꯔꯝꯒꯅꯤ ꯁꯣꯝꯗ꯫ ꯑꯧ, ꯑꯧ, ꯃꯥꯗꯤ ꯈꯪꯗꯕꯅꯤ, ꯈꯪꯍꯧꯗꯕꯅꯤ꯫ ꯑꯩꯈꯣꯏ ꯃꯥꯅ ꯍꯦꯟꯅ ꯁꯤꯡꯉꯦ ꯍꯥꯏꯁꯤꯅꯦ ꯃꯣꯏꯗꯒꯤ꯫ ꯉꯁꯤꯗꯤ ꯏꯔꯨꯖꯁꯦꯅ ꯂꯥꯛꯏꯕ, ꯈꯨꯠꯁꯨ ꯌꯥꯗꯕꯅꯤꯅ ꯀꯣꯛꯇꯪ ꯂꯨꯔꯁꯦꯅ꯫ ꯗꯥꯗꯥ ꯃꯆꯥꯅꯨꯄꯤꯗꯣ, ꯃꯥꯅ ꯁꯨꯃꯥꯏꯅ ꯁꯨꯝ ꯁꯨꯝ ꯁꯥꯟꯅ ꯂꯩꯗꯅ, ꯇꯤꯚꯤꯅꯦꯅ꯫ ꯑꯗ ꯑꯩꯅꯅꯦ, "ꯍꯦ, ꯑꯉꯥꯎꯕꯤ, ꯑꯗꯨ ꯇꯧꯅꯨꯅꯦ꯫ ꯑꯩꯈꯣꯏ ꯌꯨꯝꯗ ꯂꯩꯔꯁꯦꯅ ꯂꯩꯁꯥꯕꯤꯅ ꯍꯥꯏ꯫ ꯑꯕꯣꯛꯅ ꯆꯩꯔꯛꯀꯅꯤ, ꯑꯩ ꯏꯀꯥꯏꯖꯩ" ꯍꯥꯏꯌꯦ꯫ ꯑꯗꯨ ꯅꯍꯥꯟꯋꯥꯏ ꯍꯥꯏꯈꯤꯕꯗꯣ꯫ ꯑꯗꯣ ꯍꯧꯖꯤꯛꯁꯨ ꯂꯥꯛꯇ꯭ꯔꯦ ꯃꯥꯕꯨꯗꯤ ꯉꯁꯤꯁꯦ꯫ ꯑꯕꯣꯛ ꯆꯩꯔꯛꯀꯅꯤ ꯍꯥꯏꯌꯦ ꯃꯃꯥꯗꯣ꯫ ꯆꯩꯕꯤꯈ꯭ꯔꯕꯣ ꯏꯃꯥꯅ? ꯆꯩꯗꯦ꯫ ꯃꯥ ꯁꯨꯃꯥꯏ ꯁꯨꯝ ꯄꯪꯃꯦꯠꯇ ꯃꯦꯠꯂꯤ ꯀꯩꯅꯣ ꯈꯪꯗꯦꯕ ꯑꯗꯣ꯫ ꯇꯤꯚꯤꯗꯣ ꯃꯥꯅ ꯑꯃꯨꯛ ꯑꯃꯃꯨꯛ ꯌꯦꯠ, ꯑꯃꯃꯨꯛ ꯌꯦꯠ, ꯃꯦꯠ ꯁꯨꯝ ꯌꯦꯡꯕ꯫ ꯑꯗ ꯑꯩꯅ ꯍꯥꯏꯕ, ꯁꯨꯝ ꯄꯨꯔꯥ ꯑꯃ ꯅꯝꯃꯒ ꯌꯦꯡꯉꯨ ꯍꯥꯏꯕ, ꯃꯃꯥꯅꯁꯨ ꯍꯥꯏꯕ꯫ ꯁꯤꯅ ꯀꯔꯤ? ꯁꯤ ꯆꯥꯗꯦ꯫ ꯆꯥꯊꯣꯛ, ꯆꯥꯊꯣꯛ꯫ ꯂꯐꯣꯏꯁꯦ ꯍꯦꯛꯇ ꯈꯥꯝꯖꯜꯂꯦ꯫ ꯍꯥꯎꯒꯗ꯭ꯔꯥ ꯁꯤꯕꯨ? ꯍꯥꯎꯕ꯭ꯔꯥ ꯌꯦꯡꯉꯨ꯫ ꯏꯃꯥ, ꯁꯤꯗꯩꯁꯤꯅ ꯀꯔꯤ ꯄꯥꯝꯕꯤ? ꯂꯩ ꯄꯥꯝꯕꯤꯅꯤ꯫ ꯂꯩ ꯄꯥꯝꯕꯤꯅꯤ꯫ ꯑꯣ, ꯑꯩꯗꯤ ꯆꯨꯆꯨꯔꯥꯃꯩꯒ ꯑꯣꯏꯔꯕꯣꯏ ꯅꯠꯇꯦ, ꯅꯤꯡꯉꯨꯔꯦ꯫ ꯅꯠꯇꯦ꯫ ꯆꯨꯆꯨꯔꯥꯃꯩꯒꯗꯤ ꯃꯁꯛ ꯃꯥꯟꯅꯕꯩ ꯋꯥꯅꯤꯗ, ꯅꯠꯇꯦ꯫ ꯃꯆꯨ, ꯂꯩ ꯃꯆꯨꯗꯤ ꯃꯅꯥ ꯃꯆꯨꯒꯗꯤ ꯃꯥꯟꯅꯗꯦ ꯑꯁꯪꯕꯁꯦ꯫ ꯆꯨꯆꯨꯔꯥꯃꯩꯅ ꯀꯩꯅꯣꯝ ꯇꯧꯋꯤ, ꯁꯤꯅ ꯋꯥꯎ꯫ ꯑꯗꯒꯤ ꯑꯋꯥꯡꯕ ꯎꯕꯁꯦ꯫ ꯌꯨꯕꯤ ꯄꯥꯝꯕꯤ, ꯌꯨꯕꯤ ꯄꯥꯜꯂꯤꯁꯦ ꯎꯗ꯭ꯔꯣ? ꯑꯁꯤ ꯌꯨꯕꯤꯔꯣ? ꯕꯕꯥꯅ ꯊꯥꯔꯝꯃꯤꯅꯦ꯫ ꯄꯥꯜꯂꯤꯕꯣ ꯍꯧꯖꯤꯛꯄꯨ? ꯄꯥꯜꯂꯤ꯫ ꯍꯦꯛꯄꯗꯤ ꯌꯥꯗ꯭ꯔꯥ? ꯅꯍꯥꯟ ꯀꯩꯅꯣꯗ ꯗꯤꯋꯥꯂꯤꯗ ꯍꯦꯛꯇꯠꯈ꯭ꯔꯦ ꯂꯥꯏ ꯀꯠꯄꯒꯤ꯫ ꯌꯥꯔꯅꯤ ꯈꯔ ꯂꯩꯔꯒ꯫ ꯆꯔꯣꯡ ꯑꯍꯨꯝ ꯄꯥꯜꯂꯤ꯫ ꯑꯩꯅ ꯁꯨꯝ ꯌꯦꯡꯉ, ꯑꯗꯒꯤ ꯃꯈꯥꯔꯣꯝꯗ ꯌꯨꯝꯁꯤꯅ ꯀꯅꯥꯒꯤ? ꯑꯅꯤꯗꯤ ꯂꯥꯛꯄꯅꯤ꯫ ꯑꯁꯤꯅ ꯑꯒꯨ ꯍꯣꯏꯒꯤ꯫ ꯑꯁꯤꯗꯤ ꯌꯨꯝ ꯅꯠꯇꯦ, ꯀꯩꯅꯣꯅꯦ, ꯒꯣꯗꯥꯎꯟꯅꯦ꯫ ꯍꯥ? ꯍꯥꯟꯅ ꯂꯩꯔꯝꯕ ꯌꯨꯝ ꯆꯤꯡꯊꯣꯛꯄꯗꯣ, ꯑꯗꯨ ꯒꯣꯗꯥꯎꯟꯅꯦ꯫ ꯑꯣ꯫ ꯄꯣꯊꯤ ꯃꯌꯥꯝ ꯊꯝꯕꯒꯤ꯫ ꯍꯥꯎꯋꯤꯅꯦ꯫ ꯑꯃ ꯆꯥꯈ꯭ꯔꯕ? ꯍꯥ? ꯑꯃ ꯆꯥꯔꯦ, ꯑꯃꯃꯨꯛ ꯆꯥꯔꯦ꯫ ꯑꯃꯒ ꯑꯃꯨꯛ ꯆꯥꯔꯦ꯫ ꯆꯥꯔꯤ꯫ 12 ꯇꯥꯔꯦ, ꯑꯩꯈꯣꯏ ꯆꯥꯛ ꯆꯥꯗ꯭ꯔꯤ꯫ ꯑꯕꯨꯡꯉꯣ! ꯀꯅꯥꯅꯣꯝ ꯂꯥꯛꯑꯦ꯫ ꯀꯅꯥꯅꯣ ꯁꯤ? ꯀꯅꯥꯅꯣ? ꯀꯅꯥꯅꯣ? ꯄꯤ ꯊꯥꯗꯣꯛꯄꯩꯔꯣ? ꯍꯥ? ꯀꯩꯅꯣ ꯊꯥꯗꯣꯛꯄꯤꯌꯨ, ꯀꯩꯗꯧꯔꯒꯦ? ꯇꯥꯔꯤꯅꯦ꯫ ꯄꯥꯔꯤ! ꯃꯥ, ꯄꯥꯔꯤ ꯆꯠꯄ ꯉꯝꯃꯕ? ꯀꯅꯥꯅꯣ ꯍꯧꯖꯤꯛꯀꯤꯗꯨꯅ? ꯅꯥꯎꯕꯣꯏ꯫ ꯑꯣ꯫ ꯐꯛꯂꯥꯡꯁꯦ ꯂꯣꯏꯅꯃꯛ ꯀꯦꯜꯂꯛꯑꯦ꯫ ꯅꯥꯎꯕꯣꯏ ꯈꯪꯗ꯭ꯔꯕꯣ? ꯅꯁꯨ ꯅꯨꯄꯥ ꯅꯥꯎꯕꯣꯏ꯫ ꯑꯣꯅꯦ, ꯏꯋꯥꯡ ꯋꯥꯡꯉꯒꯅꯦ, ꯉꯧꯔꯣꯛ ꯉꯧꯕ ꯑꯃ ꯂꯩꯗꯥꯏꯅꯦ? ꯍꯣꯏ, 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 ꯍꯣꯏ꯫ ꯑꯩꯁꯨ ꯈꯪꯉꯦꯕ꯫ ꯃꯥꯅ ꯄꯕ ꯂꯥꯛꯑꯒꯅꯦ, ꯂꯪꯐꯩꯗꯒ ꯆꯠꯂꯝꯗꯥꯏꯁꯦ꯫ ꯍꯣꯏ꯫ ꯑꯕꯣꯛ ꯑꯣꯏꯅ ꯑꯩꯉꯣꯟꯗ ꯈꯨꯔꯝꯃꯦꯕ ꯑꯗꯨꯝ꯫ ꯑꯗꯨꯅ ꯑꯒꯨꯅꯥꯎ꯫ ꯑꯒꯨꯅꯥꯎꯔ ꯑꯗꯨꯅ? ꯑꯣ, ꯑꯣ, ꯐꯔꯦ, ꯐꯔꯦ꯫ ꯑꯒꯨꯅꯥꯎꯗꯤ ꯂꯥꯛꯇꯕ ꯑꯣꯏꯔꯦ꯫ ꯑꯒꯨꯅꯥꯎ ꯂꯩꯕꯅꯤ꯫ ꯍꯥ? ꯉꯁꯥꯏ ꯂꯥꯛꯑꯝꯃꯅꯤ꯫ ꯑꯣ꯫ ꯂꯩꯇ꯭ꯔꯁꯨ ꯌꯥꯏꯗ꯫ ꯑꯗꯨꯝ ꯑꯩ ꯁꯥꯟꯅꯔꯤ꯫ ꯑꯩꯈꯣꯏ ꯌꯨꯕꯤꯁꯦ ꯄꯥꯜꯂꯤꯕ꯭ꯔꯣ ꯍꯧꯖꯤꯛꯄꯣ? ꯄꯥꯜꯂꯤꯌꯦ꯫ ꯑꯗꯨ ꯍꯦꯛꯄ ꯌꯥꯔꯣꯏꯗ꯭ꯔꯣ? ꯌꯥꯅꯤ꯫ ꯍꯦꯛꯍꯜꯂꯣ ꯈꯔ꯫ ꯑꯩ ꯆꯥꯊꯣꯛꯀꯦ꯫ ꯍꯣꯏ, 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 ꯆꯥꯁꯤ, ꯆꯥꯁꯤ꯫ ꯅꯨꯡꯁꯥꯁꯤꯅ ꯎꯗ꯭ꯔꯦ ꯐꯖꯅ꯫ ꯌꯨꯕꯤ ꯄꯥꯜꯂꯤ ꯁꯤꯅꯦ ꯑꯩꯈꯣꯏ ꯃꯥꯅ ꯎꯔꯤꯁꯦ꯫ ꯗꯗꯥꯒꯤ ꯄꯥꯔꯤꯁꯦ ꯄꯦꯔꯥꯂꯥꯏꯁ ꯇꯧꯗꯅ ꯂꯩꯔꯝꯃꯕꯅꯦ, ꯑꯗꯨ ꯐꯔꯦ꯫ ꯑꯩꯈꯣꯏ ꯅꯥꯎꯕꯣꯏꯅ ꯍꯣꯠꯅꯃꯟꯗꯅ ꯄꯥꯔꯤ ꯅꯥꯕ ꯐꯔꯦ꯫ ꯐꯔꯕ? ꯅꯁꯨ ꯅꯨꯄꯥꯅꯅꯦ ꯍꯣꯠꯅꯃꯟꯗꯅꯅꯦ꯫ ꯍꯥ? ꯅꯁꯨ ꯅꯨꯄꯥ ꯅꯥꯎꯕꯣꯏꯁꯦ, ꯁꯤꯅ ꯃꯥꯅ ꯍꯣꯠꯅꯃꯟꯗꯅꯅꯦ ꯐꯔꯦ꯫ ꯑꯣ꯫ ꯃꯈꯣꯡ ꯃꯈꯨꯠꯁꯦ ꯀꯩꯝ ꯆꯠ ꯉꯝꯃꯝꯗ꯭ꯔꯕꯅꯦ꯫ ꯍꯣꯏ, ꯅꯍꯥꯟꯋꯥꯏ ꯉꯝꯃꯝꯗꯦꯕ꯫ ꯌꯥꯝ ꯐꯔꯦ ꯃꯥ꯫ ꯅꯥꯎꯕꯣꯏꯗꯤ ꯑꯉꯥꯡ ꯑꯁꯤꯔꯥ? ꯍꯣꯏ, ꯍꯣꯏ꯫ ꯑꯣ, ꯃꯥ ꯌꯥꯝ ꯀꯩ ꯆꯥꯏꯅꯣꯕ? ꯍꯥ? ꯀꯩ ꯆꯥꯏꯅꯣ? ꯂꯐꯣꯏ꯫ ꯂꯐꯣꯏ? ꯅꯪ ꯆꯥꯗ꯭ꯔꯕ? ꯅꯪꯁꯨ ꯆꯥꯔꯣꯗꯅ꯫ ꯑꯩ ꯆꯥꯛ ꯆꯥꯔꯦ꯫ ꯑꯣ, ꯆꯥꯛ ꯆꯥꯕ ꯑꯣꯏꯔꯦ꯫ ꯐꯔꯦ, ꯐꯔꯦ꯫ ꯑꯗꯨꯗꯤ ꯁꯤ ꯆꯥꯊꯣꯛꯑꯒꯦꯀꯣ ꯑꯩ꯫ ꯆꯥꯔꯣ, ꯆꯥꯔꯣ꯫ ꯍꯨꯏꯗꯣ ꯅꯥꯕ ꯐꯔꯕꯣ? ꯐꯔꯦ, ꯐꯔꯦ꯫ ꯐꯔꯦ꯫ ꯐꯤ ꯁꯨꯔꯤꯕ ꯃꯥ ꯇꯧꯔꯤꯁꯦ? ꯐꯤ ꯁꯨꯔꯤ ꯂꯣꯏꯈ꯭ꯔꯦ, ꯆꯪꯉꯣ꯫ ꯑꯣ, ꯁꯨꯔꯤꯕ ꯑꯣꯏꯔꯦ꯫ ꯐꯤ ꯁꯨꯕ ꯂꯣꯏꯈ꯭ꯔꯦ꯫ ꯅꯥꯄꯤꯅ ꯃꯔꯣꯟ ꯑꯃ ꯁꯪꯕꯅꯦ꯫ ꯑꯕꯤ, ꯅꯪ ꯈꯣꯡꯎꯞꯁꯤꯗꯤ ꯎꯔꯨꯝ ꯂꯣꯏ ꯇꯥꯔꯦꯅꯦ꯫ ꯑꯉꯥꯡꯒꯤ ꯈꯣꯡꯎꯞꯁꯦ ꯎꯔꯨꯝ ꯇꯥꯔꯦ꯫ ꯑꯦ, ꯅꯨꯡꯁꯥ ꯑꯁꯥꯝ ꯁꯥꯕꯁꯤ ꯄꯨꯊꯣꯛ ꯌꯥꯗ꯭ꯔꯣ? ꯅꯨꯡꯁꯥ ꯑꯁꯥꯝ ꯁꯥꯕꯁꯤ ꯅꯨꯡꯁꯥ ꯄꯨꯊꯣꯛ ꯌꯥꯗ꯭ꯔꯣ? ꯑꯁꯨꯛ ꯆꯥꯎꯕ ꯌꯨꯝꯁꯤ ꯐꯧꯐꯝ ꯂꯩꯇ꯭ꯔꯦ꯫ ꯁꯤꯗ ꯃꯊꯛꯇ ꯊꯥꯡꯒꯠꯂꯁꯨ ꯌꯥꯏ꯫ ꯑꯥꯗ ꯑꯋꯥꯡꯕꯁꯦ꯫ ꯑꯁꯤꯅ ꯀꯔꯤ ꯍꯥꯏꯈ꯭ꯔꯦ? ꯍꯥ? ꯌꯨꯕꯤ ꯍꯥꯏꯕ, ꯌꯨꯕꯤ, ꯌꯨꯕꯤ꯫ ꯌꯨꯕꯤ ꯑꯣꯏꯔꯁꯦ꯫ ꯑꯧ, ꯌꯨꯕꯤꯅꯦ꯫ ꯄꯥꯜꯂꯤꯕ꯭ꯔꯣ ꯍꯧꯖꯤꯛ? ꯍꯥꯎ꯫ ꯄꯥꯏꯗꯤꯌꯦ꯫ ꯄꯥꯟꯕ꯭ꯔꯥ ꯍꯥꯏꯕ ꯌꯨꯕꯤꯁꯦ? ꯄꯥꯜꯂꯦ, ꯌꯨꯕꯤ ꯆꯔꯣꯡ ꯑꯍꯨꯝ ꯄꯥꯜꯂꯤꯌꯦ꯫ ꯑꯣ, ꯍꯦꯛꯄꯗꯤ ꯌꯥꯕ꯭ꯔꯣ? ꯍꯦꯛꯄꯗꯣ ꯈꯔ ꯊꯝꯈꯤꯒꯦꯅ꯫ ꯅꯍꯥꯟꯃꯨꯛꯀꯤꯗꯣ ꯈꯤꯇꯪ ꯅꯧꯋꯦꯕ꯫ ꯍꯣꯏ, ꯍꯣꯏ, ꯍꯣꯏ꯫ ꯑꯗꯨꯗ ꯈꯔ ꯀꯨꯏꯅ ꯊꯝꯒꯦꯅ꯫ ꯍꯧꯖꯤꯛꯇꯤ ꯑꯩꯈꯣꯏ ꯌꯨꯕꯤꯒꯤꯗꯨꯁꯨ ꯗꯔꯀꯥꯔ ꯂꯩꯇ꯭ꯔꯤꯗꯅ꯫ ꯂꯥꯏ ꯇꯤꯟ ꯀꯠꯄ ꯃꯇꯝꯗ ꯑꯗꯨꯝ ꯍꯦꯛꯄ ꯋꯥꯅꯤ꯫ ꯀꯅꯥꯅꯣ ꯁꯤꯅ? ꯈꯪꯗ꯭ꯔꯕꯣ? ꯈꯪꯗꯦ꯫ ꯅꯆꯥꯅꯨꯄꯥꯅꯦ꯫ ꯑꯣ, ꯍꯩꯃꯥ꯫ ꯅꯪ ꯀꯥꯏ ꯆꯠꯂꯨꯏꯅꯣ? ꯑꯩ ꯑꯁꯤ ꯑꯉꯥꯡ ꯈꯣꯡꯎꯞ ꯐꯧꯕ꯫ ꯑꯣ꯫ ꯗꯤꯄꯥꯂꯤꯒꯤꯅꯦ, ꯁ꯭ꯀꯨꯜꯒꯤ ꯈꯣꯡꯎꯞ ꯑꯉꯧꯕꯗꯣ, ꯑꯗꯨ ꯁꯨꯕꯤꯕ꯫ ꯑꯗꯨꯗ ꯑꯥꯗ ꯐꯧꯔꯤꯕ꯫ ꯁ꯭ꯋꯥꯏꯗꯗꯤ ꯉꯥꯏꯍꯥꯛ ꯂꯩꯔꯒ ꯎꯔꯨꯝ ꯂꯥꯡꯁꯜꯂꯛꯑꯅꯤꯗꯅ꯫ ꯗꯦꯅꯤꯀꯥꯁꯨ ꯌꯥꯝ ꯂꯥꯛꯈꯠꯂꯛꯑꯦꯗꯥꯏꯅꯦ? ꯑꯧ, ꯂꯥꯛꯑꯦ꯫ ꯍꯧꯖꯤꯛꯇꯤ ꯑꯃꯨꯛ ꯊꯣꯛꯂꯛꯇ꯭ꯔꯦ꯫ ꯐꯔꯦ, ꯐꯔꯦ, ꯊꯣꯛꯂꯛꯇ꯭ꯔꯗꯤ꯫ ꯑꯩꯒꯤꯁꯦ ꯇ꯭ꯔꯥꯏꯄꯣꯗꯁꯦ ꯇꯦꯛꯈ꯭ꯔꯕꯅꯤꯅ ꯏꯃꯥꯁꯦ ꯍꯟꯗꯛꯇꯤ ꯚꯤꯗꯤꯑꯣꯁꯦ ꯌꯥꯝ ꯅꯝꯕꯤꯗ꯭ꯔꯦ꯫ ꯀꯅꯥꯏ ꯒꯥꯔꯤꯅꯣ ꯍꯧꯖꯤꯛꯀꯤꯗꯨꯅ? ꯃꯤꯒꯤꯅꯤꯗ, ꯁꯣꯔꯣꯛꯇ ꯄꯪꯆꯠꯇ ꯆꯠꯄꯅꯦ꯫ ꯑꯣ, ꯑꯩꯗꯤ ꯑꯩꯈꯣꯏ ꯒꯥꯔꯤꯒ ꯑꯣꯏꯔꯦ꯫ ꯅꯠꯇꯦ꯫ ꯑꯩꯈꯣꯏ ꯒꯥꯔꯤ ꯂꯩꯔꯝꯗꯥꯏꯅꯦ? ꯂꯩꯔꯝꯃꯦ꯫ ꯀꯥꯏ ꯆꯠꯈ꯭ꯔꯕ ꯑꯗꯨꯗꯤ? ꯌꯣꯟꯊꯣꯛꯈ꯭ꯔꯦ꯫ ꯑꯣ, ꯌꯣꯟꯈ꯭ꯔꯕ ꯑꯣꯏꯔꯦ? ꯐꯔꯦ, ꯐꯔꯦ ꯑꯗꯨꯗꯤ꯫ ꯁꯅꯥꯔꯩꯅ ꯃꯔꯣꯟ ꯑꯃ ꯐꯖꯔꯤꯕ꯫ ꯅꯥꯄꯤꯅ ꯃꯔꯣꯟ ꯑꯃ ꯁꯣꯡꯉꯤꯕ꯫ ꯂꯤꯟ ꯂꯩꯇ꯭ꯔꯣ? ꯂꯩꯇꯦ꯫ ꯅꯥꯄꯤꯁꯨ ꯁꯅꯥꯔꯩꯁꯦ ꯑꯩꯅ ꯈꯔ ꯈꯔ ꯊꯥꯖꯟꯕꯅꯦ, ꯑꯗꯣ ꯅꯥꯄꯤꯗꯤ ꯌꯦꯡꯉꯣ, ꯅꯥꯄꯤ ꯉꯥꯛꯇ ꯉꯥꯏꯔꯦ꯫ ꯑꯩꯁꯦ ꯈꯔ ꯈꯔ ꯇꯨꯜ ꯑꯝꯗ ꯐꯝꯃꯒ ꯇꯧꯒꯦ ꯇꯧꯕꯅꯦꯕ, ꯑꯗꯣ ꯂꯦꯞꯀꯤ ꯈꯨꯎꯁꯦ ꯀꯌꯥ ꯅꯨꯡꯉꯥꯏꯇꯦ ꯍꯧꯖꯤꯛꯀꯥꯟꯁꯦ꯫ ꯑꯗꯨꯝ ꯄꯜꯂ ꯄꯜꯂ ꯆꯠꯄꯁꯦ ꯉꯝꯗꯕ꯫ ꯑꯗꯩ ꯒꯥꯔꯤꯁꯤ ꯀꯅꯥꯒꯤꯅꯣ? ꯙꯅꯦ ꯂꯥꯛꯄꯒꯤꯅꯦ꯫ ꯑꯣ, ꯍꯣꯏꯅꯦ, ꯙꯅꯦ ꯂꯥꯛꯈꯤꯒꯨꯝ ꯇꯧꯕꯅꯦꯕ꯫ ꯂꯥꯛꯑꯦ꯫ ꯑꯩꯅ ꯀꯥꯎꯊꯣꯛꯎꯔꯕ꯫ ꯃꯥꯏ ꯈꯨꯠꯁꯦ꯫ ꯍꯧꯗꯣꯡ ꯑꯃꯁꯨ ꯆꯦꯟꯁꯤꯟꯈꯤꯗꯥꯏ ꯁꯣꯝꯗ? ꯑꯧ, ꯆꯦꯟꯁꯤꯟꯈꯤ꯫ ꯏꯔꯨꯖꯕꯁꯦ ꯈꯨꯠꯁꯦ ꯌꯥꯝ ꯆꯣꯠꯍꯜꯂꯔꯣꯏ ꯉꯁꯤꯗꯤ, ꯍꯥꯞ ꯕꯥꯠ ꯇꯧꯗꯣꯏꯅꯤ꯫ ꯀꯣꯛꯇꯪ ꯂꯨꯖꯔꯒ ꯏꯁꯥ ꯈꯔꯗꯪ ꯇꯧꯔꯦꯅ, ꯑꯗꯨꯒ ꯇꯧꯗꯣꯏꯅꯤ, ꯈꯨꯠꯇꯣ ꯆꯣꯠꯄ ꯌꯥꯗꯕꯅꯤꯅ꯫ ꯑꯩ ꯏꯔꯨꯖꯅꯤ ꯍꯥꯏꯔꯣ ꯍꯧꯖꯤꯛꯄꯨ? ꯂꯨꯖꯗꯣꯏꯅꯤ ꯏꯃꯥ꯫ ꯀꯣꯛ ꯌꯥꯝ ꯍꯥꯀꯠꯆꯔꯦꯅ, ꯃꯣꯠꯂꯦꯅ ꯀꯣꯛꯇꯨꯗꯤ꯫ ꯏꯁꯥ ꯑꯇꯩꯕꯨꯗꯤ ꯉꯥꯏꯍꯥꯛ ꯂꯩꯇꯅ ꯏꯁꯤꯡꯅ ꯇꯩꯊꯣꯛꯏꯗꯅ꯫ ꯀꯣꯛꯇꯨꯗꯤ ꯌꯥꯗꯕꯅꯤꯅ꯫ ꯑꯗꯨꯅꯦ ꯁꯝꯗꯣ ꯀꯛꯊꯠꯂꯁꯦ ꯍꯥꯏꯕ ꯑꯩꯅ ꯍꯥꯏꯅ꯫ ꯁꯟꯗꯣ ꯀꯛꯄꯗꯣ ꯁꯤꯗ ꯗꯔꯀꯥꯔ ꯂꯩꯕ ꯃꯥꯜꯂꯤꯗꯅ꯫ ꯇꯦꯟꯅ ꯑꯗꯨꯝ ꯀꯛꯑꯗꯝꯅꯤ꯫ ꯑꯗꯨꯗ ꯑꯩꯅ ꯏꯀꯥꯏꯖꯩꯌꯦꯅ ꯀꯛꯊꯠꯂꯟꯗꯦ꯫ ꯁꯨꯃꯥꯏꯅ ꯇꯦꯟꯅ ꯀꯛꯊꯠꯂꯗꯕ, ꯌꯥꯝ ꯇꯦꯟꯅ꯫ ꯑꯗꯨꯅ ꯐꯠꯇ꯭ꯔꯣ? ꯍꯨꯃꯥꯡꯅ ꯄꯨꯡꯆꯣꯠ ꯆꯣꯠꯂꯦ ꯅꯪꯗꯤ꯫ ꯑꯧ꯫ ꯑꯗ ꯂꯦꯞꯄꯤꯗꯣ ꯅꯨꯡꯁꯥꯗ ꯂꯦꯞꯄꯒꯤ ꯑꯩꯅ꯫ ꯏꯃꯥ ꯚꯤꯗꯤꯑꯣ ꯅꯝꯕ꯫ ꯅꯨꯡꯁꯥꯗ ꯂꯦꯞꯄ꯫ ꯅꯍꯥꯟꯈꯣꯏꯗꯤ ꯁꯤꯒꯤ ꯃꯩ ꯊꯥꯟꯕꯒꯤ ꯀꯩꯅꯣꯃ ꯔꯥꯎꯟ ꯑꯃ ꯇꯧꯕꯗꯣ ꯇꯧꯋꯤꯗꯅ꯫ ꯇꯦꯛꯑꯦꯕ ꯃꯇꯣꯟꯗꯣ꯫ ꯐꯣꯇꯣ, ꯐꯣꯟꯁꯦ ꯍꯥꯞꯐꯝ ꯂꯩꯇ꯭ꯔꯦ꯫ ꯇꯋꯥꯔ ꯂꯩꯒꯨꯝ ꯇꯧꯗꯥꯏꯅꯦ? ꯂꯩꯌꯦ, ꯂꯩꯌꯦ꯫ ꯂꯩꯕ ꯌꯥꯏ꯫ ꯏꯃꯥ, ꯑꯗꯨꯗꯤ ꯄꯩꯁꯥꯒꯗꯤ ꯐꯪꯕ ꯅꯠꯇ꯭ꯔꯣ? ꯐꯪꯉꯤ꯫ ꯍꯣꯏꯅꯦ, ꯆꯨꯝꯃꯦ, ꯆꯨꯝꯃꯦ꯫ ꯄꯩꯁꯥ ꯐꯪꯕꯅꯦꯕ꯫ ꯊꯥꯏꯅ ꯕꯕꯥ ꯂꯩꯉꯩꯗꯅꯦ, ꯑꯩꯈꯣꯏꯒꯤ ꯇꯋꯥꯔ ꯑꯃ ꯂꯩꯔꯝꯃꯦꯕ꯫ ꯑꯗꯒꯤ ꯕꯕꯥ ꯉꯝꯗꯕꯗꯒꯤ ꯑꯗꯨꯝ ꯇꯣꯛꯈ꯭ꯔꯦ꯫ ꯕꯕꯥꯅ ꯇꯧꯔꯝꯕ ꯇꯋꯥꯔꯗꯨꯅꯤ꯫ ꯁꯤꯅ ꯀꯅꯥ? ꯑꯕꯦꯅꯤ꯫ ꯀꯥꯏ ꯆꯠꯂꯤꯕ ꯃꯥꯗꯤ? ꯃꯥ ꯐꯤ ꯁꯨꯔꯝꯕꯗ ꯁꯦ ꯐꯣꯟ ꯊꯅꯝꯕ꯫ ꯑꯗꯨ ꯐꯣꯟ ꯂꯧ ꯆꯠꯂꯤꯕ꯫ ꯑꯩꯈꯣꯏ ꯃꯥꯁꯦ ꯉꯁꯤꯗꯤ ꯃꯤꯁꯤꯡꯁꯦ ꯍꯟꯖꯟ ꯍꯟꯖꯟꯅ ꯍꯪꯕ ꯑꯃ ꯑꯃꯨꯛ ꯇꯧꯔꯛꯏ ꯍꯟꯗꯛꯁꯦ꯫ ꯎꯗꯗꯅ ꯇꯧꯕꯅꯤꯗ꯫ ꯎꯔꯗꯤ ꯄꯥꯛ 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 ꯍꯦꯛ ꯎꯔꯗꯧꯕ꯫ ꯍꯣꯏ꯫ ꯑꯁꯤ ꯃꯅꯨꯡꯗꯁꯨ ꯑꯩꯈꯣꯏ ꯑꯃꯨꯛ ꯆꯪꯉꯨꯏꯌꯦꯕ꯫ ꯍꯨꯏ ꯑꯃ ꯂꯩꯒꯨꯝ ꯇꯧꯗꯥꯏꯅꯦ? ꯂꯩꯌꯦ, ꯂꯩꯌꯦ, ꯍꯨꯏ ꯂꯩꯌꯦ꯫ ꯂꯩꯔꯤꯌꯦ ꯃꯅꯨꯡꯗ꯫ ꯇꯥꯏꯒꯔ? ꯃꯅꯨꯡꯗ ꯇꯥꯏꯒꯔ ꯂꯩꯌꯦ꯫ ꯑꯣ꯫ ꯑꯗꯨ ꯍꯧꯖꯤꯛꯇꯤ ꯀꯥꯏ ꯊꯤꯈ꯭ꯔꯕ? ꯁꯤꯗꯤ ꯃꯅꯨꯡꯗ ꯂꯩꯔꯤꯌꯦ ꯃꯥ꯫ ꯑꯣ꯫ ꯁꯤ ꯂꯥꯎ, ꯁꯤ ꯂꯥꯎ ꯍꯥꯏꯕꯒꯁꯦ ꯍꯦꯛꯇ ꯆꯪꯁꯤꯜꯂꯦꯕ ꯃꯥꯗꯤ꯫ ꯁꯣꯝ ꯆꯠꯂꯨ ꯍꯥꯏꯁꯦ ꯑꯗꯨꯝ ꯆꯠꯊꯣꯛ ꯆꯠꯊꯣꯛ ꯐꯝꯕꯅꯤ꯫ ꯑꯩꯅ ꯃꯈꯥꯔꯣꯝ ꯂꯩꯔꯤꯉꯩꯗ꯫ ꯑꯥꯗꯒꯤ ꯋꯥꯡꯈ꯭ꯔꯕ ꯌꯨꯝ ꯑꯁꯤꯅ ꯀꯅꯥꯒꯤ? ꯅꯆꯥꯅꯨꯄꯥ ꯃꯨꯅꯤꯟꯗ꯭ꯔꯣꯒꯤ꯫ ꯑꯣ, ꯃꯥꯒꯤ ꯑꯣꯏꯔꯦ ꯁꯦ꯫ ꯑꯩꯗꯤ ꯈꯣꯒꯦꯟꯒꯤ ꯑꯣꯏꯕꯣꯏ ꯅꯤꯡꯉꯨꯔꯦ꯫ ꯈꯣꯒꯦꯟꯒꯤꯅ ꯁꯤꯗ꯫ ꯈꯣꯒꯦꯟꯒꯤꯗꯤ ꯃꯌꯨꯝ ꯁꯥꯗ꯭ꯔꯤ꯫ ꯁꯥꯗ꯭ꯔꯤꯕꯣ? ꯑꯣ, ꯃꯥꯏꯅ ꯁꯣꯝꯗꯩ ꯑꯉꯥꯡꯕꯁꯦ? ꯃꯥꯏꯁꯨ ꯄꯣꯠ ꯆꯩꯕꯨꯗꯤ ꯂꯥꯡꯁꯤꯟꯕ ꯍꯧꯔꯦ꯫ ꯆꯦꯛꯀ ꯈꯔ ꯈꯔ ꯂꯧꯁꯜꯂꯦ꯫ ꯐꯔꯦ, ꯐꯔꯦ, ꯑꯗꯨꯗꯤ꯫ ꯃꯣꯏ ꯃꯌꯥꯝ ꯆꯞ ꯃꯥꯟꯅꯔꯗꯤ ꯐꯩꯗꯅ꯫ ꯍꯣꯏ꯫ ꯑꯥꯗꯩ ꯑꯋꯥꯡꯕꯁꯤ ꯀꯅꯥꯝ ꯂꯩꯇ꯭ꯔꯤꯕꯣ ꯍꯧꯖꯤꯛ? ꯂꯩꯔꯦ ꯃꯈꯥꯗ꯫ ꯀꯅꯥꯗ ꯂꯩꯕ? ꯃꯈꯥꯗ ꯀꯥ ꯃꯌꯥꯝ ꯂꯩꯕ, ꯑꯗꯨꯗ ꯂꯩꯔꯦꯕ꯫ ꯗꯗꯥ ꯍꯣꯏ, ꯏꯅꯝꯃ, ꯂꯤꯖꯨꯟ, ꯑꯗꯒꯤ ꯅꯥꯎꯆꯥ, ꯑꯕꯦꯝꯃꯗꯤ ꯑꯩ ꯅꯥꯛꯇ ꯂꯩꯔꯤ꯫ ꯌꯥꯗ꯭ꯔꯤꯕ ꯅꯪꯗꯨꯕꯣ? ꯌꯥꯔꯦ, ꯍꯣꯔꯦꯟ ꯑꯃꯨꯛ ꯅꯝꯗꯣꯏꯅꯤ꯫ ꯍꯨꯃꯥꯡꯅ ꯄꯨꯡꯆꯣꯠ ꯆꯣꯠꯂꯦꯅ ꯅꯃꯥꯏꯗꯣ꯫ ꯍꯣꯏ, ꯍꯣꯏ, ꯑꯩ ꯆꯪꯉꯒꯦ ꯁ꯭ꯋꯥꯏꯗ꯫ ꯎꯔꯨꯝꯗ ꯐꯝꯃꯨꯒꯦ꯫ ꯑꯩꯈꯣꯏ ꯃꯥꯅ ꯑꯩꯁꯦ ꯎꯕꯗ ꯅꯨꯡꯉꯥꯏꯇ꯭ꯔꯦ, ꯑꯩ ꯉꯥꯏꯍꯥꯛꯇꯪ ꯊꯝꯒꯦ꯫ ꯑꯩꯈꯣꯏ ꯃꯥ ꯏꯔꯨꯖꯕꯒꯤ ꯁꯦꯝ ꯁꯥꯔꯦ꯫ ꯅꯪ ꯒ꯭ꯌꯥꯟ ꯇꯥꯔꯦ ꯍꯧꯖꯤꯛ ꯐꯥꯎꯒꯤ ꯑꯣꯏꯅꯗꯤ꯫ ꯍꯣꯔꯦꯟ ꯉꯥꯏꯍꯥꯛ ꯂꯩꯔ ꯀꯩ ꯍꯥꯏꯔꯛꯇꯣꯏꯅꯣꯗꯤ ꯈꯪꯗꯦ꯫ ꯀꯩꯅꯣ? ꯉꯁꯥꯏꯗ ꯂꯩꯔꯦ꯫ ꯁꯝꯄꯨ꯫ ꯐꯅꯦꯛꯇꯣ ꯆꯤꯡꯈꯠꯍꯧꯔꯣ꯫ ꯐꯤꯒꯣꯟ ꯆꯤꯡꯈꯠꯄꯩ ꯑꯗꯨꯃꯥꯏꯅ ꯆꯤꯡꯈꯠꯂꯣ ꯍꯥꯏꯕ꯫ ꯈꯨꯠꯇꯣ ꯆꯣꯠꯂꯤꯅꯦ꯫ ꯑꯃꯅ ꯄꯥꯏꯔꯒ ꯂꯩꯕꯗꯨ ꯃꯈꯨꯠꯇꯣ ꯆꯣꯠꯈꯤꯅꯤ꯫ ꯃꯈꯨꯠꯇꯣ꯫ ꯁꯅꯥꯔꯩꯅꯤꯅ ꯐꯖꯔꯤꯕ꯫ ꯏꯃꯥ, ꯂꯧꯊꯣꯛꯁꯤ, ꯂꯧꯊꯣꯛꯁꯤꯀꯣ꯫ ꯂꯧꯊꯣꯛꯄꯤꯒꯦꯀꯣ꯫ ꯏꯔꯨꯖꯊꯣꯛꯁꯤ, ꯏꯔꯨꯖꯊꯣꯛꯁꯤ꯫ ꯊꯣꯡ ꯂꯣꯟꯊꯣꯛꯑꯣ ꯏꯕꯨꯡꯉꯣ꯫ ꯑꯣ, ꯊꯕꯥꯛ ꯀꯥꯏ, ꯊꯕꯥꯛ ꯀꯥꯏꯀꯣ꯫ ꯑꯩꯗꯤ ꯏꯔꯨꯖꯗꯣꯏꯔꯣ? ꯑꯧ꯫ ꯑꯗꯨꯗꯤ ꯀꯃꯥꯏꯅ ꯂꯨꯅꯤ ꯑꯩꯗꯤ? ꯑꯩ ꯇꯧꯒꯦ, ꯑꯩ ꯇꯧꯒꯦ꯫ ꯈꯨꯠꯇꯣ ꯆꯣꯠꯇꯅꯕꯅꯦ꯫ ꯌꯣ, ꯌꯣ꯫ ꯏꯃꯥ ꯏꯄꯦꯝꯃ꯫ ꯈꯔ ꯐꯖꯅ ꯂꯨꯊꯣꯛꯀꯣ꯫ ꯍꯣꯏ, ꯂꯨꯒꯦ, ꯂꯨꯒꯦ꯫ ꯐꯖꯅ ꯂꯨꯊꯣꯛꯁꯤ, ꯍꯥꯀꯠꯆꯗꯅꯕ꯫ ꯍꯥ? ꯍꯥꯀꯠꯅꯕ꯫ ꯍꯥ? ꯍꯥꯀꯠꯆꯗꯅꯕ ꯈꯔ ꯐꯖꯅ ꯂꯨꯊꯣꯛꯁꯤꯀꯣ꯫ ꯑꯣ, ꯁꯝ ꯀꯣꯟꯕ ꯂꯧꯊꯣꯛꯑꯕ? ꯂꯧꯊꯣꯛꯑꯦ, ꯂꯧꯊꯣꯛꯑꯦ꯫ ꯏꯃꯥ꯫ ꯗꯅꯦ? ꯍꯥꯎ, ꯍꯥꯎ, ꯍꯥꯎ꯫ ꯑꯣ, ꯂꯨꯖꯔꯣ ꯑꯗꯨꯗꯤ꯫ ꯅꯈꯨꯠꯇꯣ, ꯅꯀꯣꯛ ꯌꯥꯝ ꯍꯥꯀꯠꯆꯩ꯫ ꯆꯦ, ꯅꯪ ꯍꯥꯏꯐꯦꯠ ꯀꯨꯞꯁꯟꯁꯤꯔꯕ? ꯆꯦ꯫ ꯑꯩꯅ ꯍꯥꯏꯅ ꯆꯦ, ꯅꯪ ꯂꯨꯔꯒ ꯀꯩꯅꯣ ꯇꯧꯔꯁꯦꯕ꯫ ꯂꯧꯊꯣꯛꯑꯒ ꯗ꯭ꯔꯦꯁꯤꯡ ꯇꯧꯊꯣꯛꯑꯁꯦ꯫ ꯗ꯭ꯔꯦꯁꯤꯡ ꯇꯧꯊꯣꯛꯑꯁꯦ꯫ ꯃꯇꯥꯏ ꯈꯔ ꯆꯣꯠꯄꯗꯣ꯫ ꯁꯤ ꯄꯥꯏꯔꯛꯀꯅꯨꯀꯣ꯫ ꯅꯈꯨꯠ ꯏꯃꯥꯗꯣ꯫ ꯂꯩ꯫ ꯂꯩ꯫ ꯁꯤꯁꯨ ꯍꯥꯀꯠꯆꯅ꯫ ꯅꯍꯥꯟ ꯃꯣꯂꯣꯝ ꯊꯥꯎ ꯃꯝꯃꯤ꯫ ꯈꯔ ꯈꯔ ꯌꯥꯕ ꯑꯗꯨꯗꯤ꯫ ꯑꯗꯨꯃꯥꯏꯅ ꯁꯤ ꯀꯩꯅꯣꯝ ꯊꯝꯒꯠꯂꯣ, ꯆꯧꯀ꯭ꯔꯤ ꯑꯝꯗ꯫ ꯀꯩꯗꯧꯕꯩ ꯊꯥꯡꯒꯠꯇꯣꯏꯅꯣ ꯍꯥꯏꯕ? ꯌꯥꯔꯦ, ꯌꯥꯔꯦ꯫ ꯑꯗꯨꯝ ꯀꯩꯅꯣ ꯇꯧꯔꯁꯦꯕ꯫ ꯌꯧꯗꯣꯏꯅꯦ, ꯌꯧꯗꯣꯏꯅꯦ꯫ ꯁꯝꯄꯨ ꯑꯅꯤ ꯇꯧꯋꯣ꯫ ꯇꯧꯒꯦ, ꯇꯧꯒꯦ, ꯇꯧꯒꯦ꯫ ꯈꯤꯇꯪ ꯈꯤꯇꯪꯗꯨꯗ ꯁꯝꯄꯨ ꯑꯅꯤ ꯇꯧꯋꯣ꯫ ꯈꯔ ꯀꯩꯅꯣ ꯇꯧꯅꯕ꯫ ꯏꯃꯥ, ꯑꯗꯨ ꯐꯖꯅ ꯂꯧꯊꯣꯛꯀꯦ, ꯍꯥꯀꯠꯆꯗꯅꯕ ꯀꯣ꯫ ꯃꯁꯥꯗꯤ ꯍꯥꯏꯌꯦ ꯅꯥꯟꯊꯣꯛꯂꯛꯑꯦ, ꯀꯣꯛꯇꯨꯗꯤ ꯎꯄꯥꯏ ꯂꯩꯇꯦꯕ, ꯍꯥꯀꯠꯆꯔꯛꯑꯗꯤ꯫ ꯃꯅꯥꯀꯣꯡꯒꯤ ꯉꯁꯥꯏ ꯐꯥꯎꯔꯦ, ꯁꯥꯎꯔꯤꯕ꯫ ꯆꯩꯅ ꯀꯣꯛꯀꯗꯧꯅꯤꯗꯧ ꯅꯠꯇꯦ, ꯆꯩꯅ ꯀꯣꯠꯊꯣꯛꯀꯗꯧꯅꯤ, ꯅꯥꯄꯤ ꯂꯩꯕ꯭ꯔꯥ? ꯌꯥꯔꯦꯗ꯫ ꯏꯃꯥ ꯍꯧꯔꯛꯑꯕ? ꯀꯔꯤꯅꯣꯅꯦ? ꯌꯥꯔꯦꯕ! ꯍꯣꯏ, ꯍꯣꯏ, ꯁꯦ, ꯍꯧꯔꯛꯑꯅꯨ꯫ ꯃꯣꯏꯗꯅ ꯈꯔ ꯌꯥꯔꯦ, ꯌꯥꯔꯦ, ꯏꯃꯥ, ꯌꯥꯔꯦ, ꯍꯥꯀꯠꯆꯗꯅꯕ꯫ ꯍꯥꯀꯠꯆꯕ ꯐꯅꯕꯅꯤ꯫ ꯏꯟꯗꯝꯃꯦꯕ ꯍꯥꯏꯗꯣ꯫ ꯍꯣꯏ, ꯍꯣꯏ, ꯍꯣꯏ꯫ ꯅꯨꯡꯁꯥꯁꯦ ꯆꯪꯁꯤꯟꯈꯤꯕ꯫ ꯅꯠꯇ꯭ꯔꯅꯦ ꯍꯥꯏꯁꯦ? ꯃꯥꯅꯦ꯫ ꯊꯝꯃꯦ, ꯊꯝꯃꯦ, ꯊꯝꯃꯦ꯫ ꯑꯣ, ꯀꯩꯅꯣꯝ ꯍꯪꯒꯦ ꯇꯧꯔꯒ꯫ ꯀꯩꯅꯣ ꯍꯪꯉꯣ, ꯍꯪꯉꯣ, ꯀꯩꯅꯣ? ꯈꯪꯗꯦꯗ꯫ ꯍꯪꯉꯣꯅꯦ꯫ ꯅꯣꯏ ꯅꯆꯥꯅꯨꯄꯤꯅ ꯑꯩꯉꯣꯟꯗ ꯀꯔꯤ ꯍꯥꯏꯌꯦꯕ? ꯀꯩꯝ ꯍꯥꯏꯗꯦꯗ꯫ ꯆꯠꯂꯍꯦ, ꯅꯉꯣꯟꯗ ꯍꯪꯕ꯭ꯔꯥ ꯑꯩꯕꯣ? ꯕꯣꯕꯣꯛꯅ ꯆꯩꯔꯛꯀꯅꯤ ꯍꯥꯏꯕ꯫ ꯑꯩꯅ ꯍꯥꯏ ꯆꯩꯔꯣꯏ ꯍꯥꯏꯌꯦꯀꯣ꯫ ꯃꯥ ꯂꯥꯛꯀꯦ ꯇꯧꯔꯝꯕ꯭ꯔꯣ? ꯇꯧꯔꯝꯗꯦ, ꯂꯥꯛꯎ ꯌꯥꯗꯦꯗ꯫ ꯑꯣ, ꯐꯔꯦ, ꯃꯥꯅ, ꯐꯔꯦ꯫ ꯃꯥꯅ ꯆꯩꯔꯨꯕ꯭ꯔꯣ? ꯃꯥ ꯂꯥꯛꯀꯅꯤ ꯐꯣꯟ꯫ ꯇꯤꯚꯤ ꯌꯦꯡꯕꯗꯅꯦ, ꯂꯥꯛꯎ ꯌꯥꯗꯦ꯫ ꯑꯣ, ꯑꯗꯨꯅꯅꯦ ꯃꯥ ꯂꯥꯛꯀꯅꯤ꯫ ꯌꯥꯔꯦ, ꯅꯪ ꯊꯝꯈꯤꯅꯤ ꯉꯥꯏꯍꯥꯛꯇꯪ꯫ ꯌꯥꯔꯦ, ꯌꯥꯔꯦ, ꯌꯥꯔꯦ꯫ ꯑꯁ, ꯌꯥꯔꯦ ꯃꯤ꯫ ꯈꯪꯉꯦ, ꯈꯪꯉꯦ꯫ ꯅꯨꯡꯁꯤꯠ ꯌꯥꯝ ꯁꯤꯠꯂꯦ꯫ ꯍꯣꯏ, ꯌꯥꯔꯦ, ꯌꯥꯔꯦ꯫ ꯌꯥꯝꯕꯅ ꯂꯣꯏꯔꯦ꯫ ꯑꯩꯁꯦ ꯇꯨ ꯁꯅꯥꯔꯩ ꯃꯌꯥꯝꯁꯦ ꯃꯔꯛꯇ ꯊꯣꯛꯆꯔꯛꯀꯅꯤ꯫ ꯇꯥꯗ꯭ꯔꯤꯕꯣ? ꯍꯣ, ꯅꯪ ꯍꯥꯀꯠꯆꯕꯗꯣ꯫ ꯑꯣ, ꯑꯣ, ꯍꯣꯏꯅꯦ꯫ ꯀꯟꯅ ꯍꯣꯠꯂꯣ꯫ ꯀꯟꯅ, ꯀꯟꯅ, ꯍꯣꯠꯂꯣ, ꯍꯣꯠꯂꯣ, ꯍꯣꯠꯂꯣ꯫ ꯀꯟꯅ, ꯀꯟꯅ, ꯀꯟꯅ꯫ ꯈꯨꯗꯦꯡ ꯑꯁꯥ ꯀꯟꯅ ꯂꯣꯏꯌꯣ, ꯍꯦ꯫ ꯑꯁꯤꯗ ꯈꯨꯗꯦꯡ ꯂꯩꯕꯅꯦ, ꯑꯗꯣ ꯂꯧꯒꯦ꯫ ꯈꯣꯡꯗꯤ ꯇꯤꯡꯉꯣꯏ, ꯃꯥ꯫ ꯀꯟꯅ ꯁꯤꯗꯣꯔꯦ, ꯚꯥꯏ꯫ ꯑꯁ, ꯃꯥꯏ ꯐꯅꯕꯅꯦ ꯌꯥꯝ ꯊꯨꯞꯄꯦ꯫ ꯑꯣ꯫ ꯃꯥꯅ ꯍꯣꯠꯇꯠꯄꯒꯤ ꯁꯥꯄꯣꯟ꯫ ꯅꯪꯅ ꯊꯨꯞ, ꯊꯨꯞ, ꯊꯨꯞ꯫ ꯑꯗꯨꯅꯅꯦ ꯅꯪꯅ ꯍꯣꯠꯇꯠꯄꯗ꯫ ꯑꯣ, ꯏ ꯊꯣꯛꯑꯕꯣꯌꯦ? ꯑꯣ, ꯅꯣꯏꯅ ꯀꯟꯅ ꯀꯩꯅꯣ ꯇꯛꯄꯗꯨꯗ ꯈꯨꯠ, ꯈꯨꯠ, ꯍꯥꯞꯄꯨꯗꯤ ꯍꯥꯀꯠꯆꯩꯌꯦꯕ ꯅꯨꯡꯉꯥꯏꯌꯦꯕ ꯅꯪ ꯍꯣꯠꯄꯗꯣ꯫ ꯑꯗꯨꯒꯅꯦ, ꯏꯃꯥꯏ ꯄꯦꯝꯃ, ꯏ ꯊꯣꯛꯑꯕꯣꯏꯔꯦ꯫ ꯏ ꯊꯣꯛꯄ ꯍꯥꯏꯗꯤꯅꯦ, ꯅꯪ ꯍꯣꯠꯇꯠꯄꯒꯤꯗꯣ꯫ ꯑꯩꯗꯤ ꯍꯣꯠꯇꯦꯍꯦ ꯀꯩꯁꯨ, ꯀꯅꯥ ꯍꯥꯏꯕ ꯑꯩ ꯍꯣꯠꯂꯦ? ꯑꯩꯅ ꯍꯣꯠꯇꯠꯄꯩꯗꯣ꯫ ꯍꯣꯏ꯫ ꯃꯐꯝ ꯆꯥꯕ꯫ ꯁꯤꯅ ꯑꯩ ꯈꯨꯠꯇꯒꯤꯅ ꯀꯔꯤꯅꯣ ꯁꯤꯅ? ꯑꯗꯨꯅꯦ, ꯆꯣꯠꯀꯅꯤꯅꯦ ꯑꯗꯨꯒꯤꯅꯤ꯫ ꯀꯔꯤꯅꯣ? ꯅꯥꯀꯣꯡ ꯃꯩꯀꯣꯛ ꯑꯣꯠꯁꯜꯂꯛꯏꯁꯤꯅ ꯑꯃꯨꯛ꯫ ꯑꯣꯠꯄꯅꯦ, ꯅꯥꯀꯣꯡ ꯃꯅꯨꯡꯗ ꯑꯃꯣꯠꯄ ꯃꯣꯠꯇꯅꯕ ꯑꯩꯅ ꯇꯧꯕꯅꯤ, ꯍꯥꯀꯠꯆꯗꯅꯕ ꯍꯥꯏꯅ꯫ ꯌꯥꯔꯦ, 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 ꯂꯣꯏꯁꯤꯜꯂꯁꯤꯁꯦ꯫ ꯂꯣꯏꯁꯤꯜꯂꯁꯤ꯫ ꯑꯣ, ꯂꯣꯏꯔꯦ, ꯂꯣꯏꯔꯦ꯫ ꯁꯝꯗꯣ ꯁꯤ ꯀꯃꯥꯏꯅ ꯊꯥꯗꯣꯛꯁꯤꯒꯦ? ꯊꯥꯗꯣꯛꯎꯔꯅꯨ, ꯑꯗꯨꯝ ꯃꯔꯥꯏ ꯂꯩꯖꯅꯤ꯫ ꯑꯁꯤ ꯃꯃꯤꯠ ꯈꯨꯝꯃꯛꯑꯣ, ꯑꯗꯨꯒ ꯑꯗꯨꯝ ꯍꯩꯊꯔ ꯊꯥꯗꯣꯛꯑꯣ ꯌꯥꯔꯦ꯫ ꯅꯪ, ꯏꯃꯥ, ꯍꯥ? ꯅꯈꯨꯠꯇꯣ ꯃꯁꯥꯒꯤ ꯃꯃꯤꯠꯇ ꯄꯥꯏꯔꯛꯀꯅꯨꯀꯣ꯫ ꯁꯥꯄꯣꯟ ꯑꯣꯏꯔꯣꯏꯗ꯭ꯔꯣ ꯃꯁꯥꯗ? ꯁꯤꯅ ꯑꯣꯏ ꯐꯅꯤ꯫ ꯃꯈꯣꯡ ꯅꯨꯡꯈꯣꯡ ꯑꯝꯇ ꯇꯧꯔꯣꯏ ꯍꯥꯏꯔꯕ? ꯑꯗꯨ ꯀꯣꯟꯅ ꯇꯧꯔꯒꯦꯕ꯫ ꯑꯗꯨ ꯀꯣꯟꯅ꯫ ꯀꯣꯟꯅ ꯊꯥꯗꯣꯛꯑꯣ ꯃꯀꯣꯛꯇꯣ꯫ ꯇꯧꯔꯅꯨ, ꯇꯧꯔꯅꯨ꯫ ꯇꯣꯛꯑꯁꯤ, ꯇꯣꯛꯑꯁꯤ꯫ ꯀꯩꯝ ꯐꯔꯛ ꯄꯥꯏꯔꯔꯣꯏ, ꯄꯥꯏꯔꯔꯣꯏ꯫ ꯂꯣꯏꯁꯤꯜꯂꯁꯤ, ꯂꯣꯏꯁꯤꯜꯂꯁꯤ꯫ ꯊꯥꯡꯖ ꯂꯧꯕ ꯊꯥꯡꯗ ꯉꯥꯏꯔꯦ꯫ ꯑꯩ ꯉꯁꯥꯏꯅꯦ꯫ ꯊꯥꯡꯒ ꯂꯧꯔꯣ꯫ ꯊꯥꯡꯁꯦ꯫ ꯃꯣꯏꯁꯦ ꯆꯠꯂꯅꯤ꯫ ꯀꯅꯥꯅ ꯆꯠꯇꯣꯏꯕꯣ? ꯃꯣꯏꯁꯦ ꯀꯅꯥꯅ ꯆꯠꯂꯣꯏꯗ, ꯃꯥ ꯆꯠꯂꯁꯨ ꯂꯩꯁꯤꯗꯤ꯫ ꯍꯣꯏ, ꯃꯥ ꯊꯥꯡꯖꯅꯤ, ꯃꯥꯅ꯫ ꯇꯨ, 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 ꯇꯨ꯫ ꯁꯦ, ꯁꯦ, ꯁꯦ꯫ ꯁꯦ꯫ ꯇꯨ, ꯑꯦꯔꯣꯄ꯭ꯂꯦꯟ ꯄꯥꯏꯔꯛꯑꯦ꯫ ꯆꯠꯂꯣ, ꯃꯥ ꯁꯥꯒꯣꯝ ꯈꯤꯇꯪ ꯂꯣꯏꯁꯤ, ꯃꯥ ꯍꯥꯀꯠꯆꯕ ꯐꯅꯕ꯫ ꯁꯛꯇꯤꯕꯤ ꯇꯝꯐꯥ ꯂꯥꯛꯑꯝꯃꯅꯤ꯫ ꯂꯥꯛꯑꯝꯃꯅꯤ꯫ ꯑꯣ, ꯆꯨꯝꯃꯤꯅꯦ꯫ ꯀꯅꯥ ꯇꯣꯡꯕ꯭ꯔꯣ? ꯁꯛꯇꯤꯕꯤ ꯇꯝꯐꯥ ꯇꯧꯕ꯭ꯔꯣ? ꯇꯣꯡꯉꯤ, ꯑꯦꯔꯣꯄ꯭ꯂꯦꯟꯁꯦ ꯂꯥꯛꯑꯗꯤ ꯃꯥ ꯂꯥꯛꯑꯦ꯫ ꯐꯖꯅ ꯂꯥꯛꯑꯦ ꯑꯦꯔꯣꯄ꯭ꯂꯦꯟ ꯇꯣꯡꯉ꯫ ꯑꯗꯨ ꯏꯕꯨꯡꯉꯣ, ꯑꯗꯨ ꯐꯗꯤ ꯄꯤꯔꯛꯄ꯭ꯔꯣ? ꯃꯊꯛꯇꯣ ꯈꯔꯗ ꯊꯣꯛꯀꯗꯣꯏꯕ ꯃꯥ ꯁꯦ, ꯁꯦ, ꯉꯥꯏꯈꯣ, ꯁꯦ꯫ ꯑꯗꯨꯅꯅꯦ ꯁꯥꯄꯣꯟꯁꯦ ꯁ꯭ꯋꯥꯏꯁꯤꯗ꯫ ꯑꯦꯔꯣꯄ꯭ꯂꯦꯟ ꯄꯥꯏꯔꯗꯤ ꯁꯛꯇꯤꯕꯤ ꯇꯝꯐꯥ ꯂꯥꯛꯑꯅꯤꯅ ꯍꯦꯛꯇ ꯃꯌꯦꯡꯉꯦ ꯑꯩꯗꯤ꯫ ꯑꯣ, ꯅꯍꯥꯟ ꯇꯣꯡꯕꯗꯣ? ꯐꯤꯂꯝꯗ? ꯁꯤꯅꯦꯃꯥꯗ ꯐꯤꯂꯝꯗ ꯇꯣꯡꯕꯗꯣ? ꯐꯖꯔ ꯍꯜꯂꯛꯏꯕ꯫ ꯑꯣ꯫ ꯐꯖꯔ ꯍꯜꯂꯛꯏꯕ꯫ ꯃꯁꯛ ꯏꯊꯤ ꯊꯤꯔꯝꯕ ꯐꯖꯔ ꯑꯣ, ꯐꯖꯔꯝꯕꯗꯣ ꯊꯤꯕꯗꯒꯤ꯫ ꯊꯤꯕꯗꯒꯤꯅꯦ ꯐꯖꯔꯝꯕꯗꯣ꯫ ꯑꯣ꯫ ꯍꯧꯖꯤꯛ ꯑꯃꯨꯛ ꯐꯖ ꯊꯣꯛꯂꯛꯏꯕ꯫ ꯐꯖꯕꯅ ꯑꯁ ꯏꯊꯣꯛꯀꯅꯤ ꯅꯪ ꯑꯗꯨꯝ꯫ ꯉꯧꯔꯣꯛ ꯉꯧꯔꯦꯗꯣ꯫ ꯌꯥꯔꯦ, ꯌꯥꯔꯦ, ꯑꯗ ꯇꯧꯔꯅꯨ꯫ ꯑꯣ, ꯇꯧꯔꯣꯏ꯫ ꯁꯦ, ꯁꯣꯝꯗ ꯑꯩ ꯋꯥ ꯍꯥꯏꯒꯦꯕ꯫ ꯍꯥꯏꯌꯨ, ꯍꯥꯏꯌꯨ꯫ ꯀꯩꯅꯣꯝ ꯍꯥꯏꯒꯦ ꯇꯧꯔ꯫ ꯍꯥꯏꯔꯣ, ꯁꯛꯇꯤꯕꯤ ꯇꯝꯐꯥꯗ ꯀꯥꯎꯔꯦ꯫ ꯁꯛꯇꯤꯕꯤ ꯌꯥꯔꯦ, ꯇꯝꯐꯥ꯫ ꯑꯧ꯫ ꯅꯪ ꯉꯁꯥꯏ ꯀꯗꯥꯏ ꯆꯠꯂꯨꯕꯅꯣꯕ ꯉꯁꯥꯏ ꯑꯃꯨꯛ? ꯏꯅꯝꯃ ꯍꯣꯏꯗꯅꯦ, ꯆꯉꯥꯡ ꯆꯥ ꯂꯣꯜꯂꯛꯀꯦ, ꯑꯩꯅ ꯂꯣꯜꯂꯛꯀꯅꯨ ꯍꯥꯏꯕ꯫ ꯏꯆꯦ ꯕꯂꯥꯁꯨ ꯂꯥꯛꯍꯧꯋꯦ, ꯒꯥꯔꯤꯗꯣ ꯃꯥꯏ ꯇꯦꯛꯈ꯭ꯔꯦꯌꯦ꯫ ꯑꯣ꯫ ꯀꯩꯅꯣꯗꯣ, ꯀꯔꯤꯕ? ꯕ꯭ꯔꯦꯛ꯫ ꯕ꯭ꯔꯦꯛꯇꯣ꯫ ꯏꯆꯦ ꯕꯂꯥ ꯒꯥꯔꯤ ꯑꯗꯨꯝ ꯁꯦꯝꯃꯨꯔꯕꯣ? ꯑꯗꯨꯒꯤꯗꯨꯒꯤꯅꯦ ꯂꯩꯍꯧꯕ꯫ ꯋꯥꯔꯤꯗꯣ ꯇꯧꯔꯒꯅꯦ꯫ ꯂꯝꯕꯤꯗ ꯑꯩꯅ ꯇꯦꯛꯈ꯭ꯔꯦꯕ꯫ ꯅꯠꯇꯦꯗ, ꯌꯥꯗ꯭ꯔꯕ ꯕ꯭ꯔꯦꯛꯇꯣ꯫ ꯑꯗꯨ ꯁꯦꯝꯃꯨ꯫ ꯑꯗꯨꯒꯤ ꯅꯍꯥꯟꯃꯨꯛ ꯏꯁꯤꯡ ꯆꯥꯎꯈꯤꯕꯅꯦꯕ꯫ ꯏꯁꯤꯡꯗ ꯑꯗꯨꯝ ꯂꯨꯞꯄꯦꯌꯦ꯫ ꯑꯗꯣ ꯏꯁꯤꯡꯗ ꯂꯨꯞꯄꯒ ꯀꯩꯅꯣ ꯇꯧꯔꯕ? ꯕ꯭ꯔꯦꯛꯇꯣ ꯁꯨꯡꯆꯠ ꯆꯠꯇ꯭ꯔꯕ꯫ ꯕ꯭ꯔꯦꯛꯇꯣ ꯑꯝꯇ ꯆꯠꯇ꯭ꯔꯕ꯫ ꯑꯗꯨ ꯀꯃꯥꯏꯅ ꯇꯧꯅꯤ ꯁꯤꯅ? ꯑꯗꯨꯅꯦ ꯃꯈꯣꯡꯅ ꯐꯥꯏꯌꯦ꯫ ꯑꯁ, ꯉꯁꯥꯏꯅ ꯈꯨꯗꯦꯡꯗꯣ ꯄꯨꯕꯤꯔꯝꯃꯦ꯫ ꯃꯈꯣꯡꯅ ꯐꯥꯏꯅꯦ ꯕ꯭ꯔꯦꯛꯇꯣ꯫ ꯑꯗꯨꯗꯅꯦ꯫ ꯅꯍꯥꯟꯁꯨ ꯑꯦꯛꯁꯤꯗꯦꯟ ꯌꯥꯔꯦ, ꯊꯣꯛꯈ꯭ꯔꯦꯕ꯫ ꯂꯣꯏꯁꯜꯂꯁꯤꯀꯣ꯫ ꯈꯨꯗꯦꯡꯗꯒꯤ ꯉꯥꯛ ꯆꯠꯂꯣ, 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 ꯌꯥꯔꯦ꯫ ꯀꯩꯅꯣ? ꯑꯩ ꯀꯃꯥꯏꯅ ꯁꯤꯗ ꯂꯩ, ꯂꯩ, ꯉꯥꯏꯈꯣ, ꯊꯥꯗꯣꯛꯈꯤꯗꯣꯏꯅꯤ꯫ ꯁꯝ ꯑꯝꯇ ꯊꯥꯗꯣꯛꯑꯒꯦꯀꯣ꯫ ꯁꯝ ꯊꯥꯗꯣꯛꯑꯒꯦ꯫ ꯂꯥꯛꯑꯣ, ꯂꯥꯛꯑꯣ꯫ ꯏꯪꯊꯝꯃꯅꯤ ꯌꯦꯡꯉꯣ꯫ ꯑꯣ, ꯑꯗꯨ ꯏꯪꯉꯣ, ꯏꯪꯉꯣ꯫ ꯏꯁꯤꯡ ꯆꯥꯔꯣ꯫ ꯁꯦ, ꯄꯥꯈꯠꯀꯅꯨꯀꯣ꯫ ꯀꯩꯅꯣ? ꯏꯁꯤꯡ ꯄꯥꯈꯠꯀꯅꯣꯕ꯫ ꯑꯣ, ꯄꯥꯈꯠꯀꯅꯨ꯫ ꯅꯈꯨꯠꯇꯣ, ꯅꯈꯨꯠꯇꯣ꯫ ꯏꯃꯥ ꯏꯕꯦꯝꯃ꯫ ꯏꯪꯊꯝꯕꯅ ꯊꯤꯔꯦꯕꯣ꯫ ꯌꯥꯔꯦ, ꯏꯪꯉꯣ, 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 ꯑꯣ, ꯀꯅꯥ ꯀꯅꯥꯅꯣ? ꯑꯩ ꯍꯥꯠꯀꯗꯧꯔꯦ꯫ ꯀꯅꯥꯅ ꯍꯥꯠꯇꯣꯏꯅꯣ? ꯑꯩ ꯍꯥꯠꯇꯧꯔꯦ꯫ ꯑꯝꯇ ꯊꯝꯕꯤꯕ꯫ ꯍꯣꯏ, ꯑꯗꯨ ꯆꯪꯉꯁꯤ, ꯁꯤ ꯆꯪꯉꯁꯤ꯫ ꯑꯩ ꯆꯪꯉꯒꯦ꯫ ꯉꯥꯏꯈꯣ, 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 ꯀꯗꯥꯏꯗꯅꯣ? ꯑꯩ ꯁꯤꯔꯕ ꯇꯥꯔꯦꯗꯅ꯫ ꯀꯩꯒꯤ ꯁꯤꯗꯣꯏꯕ? ꯑꯩ ꯁꯤꯔꯅꯤ꯫ ꯏꯔꯨ ꯐꯖꯅ ꯅꯪꯅ ꯍꯥꯀꯠꯆꯕ ꯐꯗꯣꯏꯅꯦ, ꯍꯣꯔꯦꯟꯗꯤ ꯍꯥꯀꯠꯆꯕ ꯐꯔꯅꯤ꯫ ꯑꯩ ꯑꯀꯥꯟꯇ ꯆꯠꯈ꯭ꯔꯒꯦ꯫ ꯍꯧꯖꯤꯛꯅꯦ, ꯉꯥꯏꯈꯣ, ꯉꯥꯏꯈꯣ, ꯍꯥꯏꯒꯦ꯫ ꯏꯃꯥ! ꯑꯩꯈꯣꯏ ꯃꯥꯗꯣ ꯀꯥꯏ ꯆꯠꯈ꯭ꯔꯒꯦ? ꯏꯃꯥ! ꯀꯩꯅꯣ, ꯏꯃꯥ? ꯑꯩ ꯂꯥꯛꯀꯦ ꯍꯥꯏꯕꯅꯦ꯫ ꯀꯥꯏꯗ ꯂꯥꯛꯇꯣꯔꯤꯒꯦ? ꯃꯥꯏ ꯃꯅꯥꯛꯇ꯫ ꯇꯣꯛꯑꯣ ꯍꯥꯏꯔꯒ ꯑꯃꯨꯛ ꯂꯣꯏꯔꯦ, ꯂꯣꯏꯔꯦ, ꯌꯥꯔꯦ, ꯌꯥꯔꯦ, ꯏꯃꯥ, ꯂꯣꯏꯔꯦ, ꯂꯣꯏꯔꯦ, ꯂꯣꯏꯔꯦ꯫ ꯑꯩ ꯍꯥꯠꯇꯣꯛꯄ ꯇꯧꯔꯦ꯫ ꯑꯩ ꯍꯥꯠꯂꯦ, ꯑꯩ ꯍꯥꯠꯂꯦ, ꯑꯩ ꯍꯥꯠꯂꯦ꯫ ꯑꯁ, ꯐꯅꯦꯛꯀ ꯑꯝꯇ ꯌꯥꯎꯔꯝꯃꯔꯣꯏ꯫ ꯀꯥꯁꯇꯅꯦ, ꯀꯨꯀꯤ ꯃꯌꯥꯝ ꯁꯤꯕꯒꯤꯅꯦ, ꯃꯐꯝ ꯆꯟꯗ꯭ꯔꯦꯌꯦ꯫ ꯑꯣ, ꯖꯒꯥꯗꯣ꯫ ꯑꯗꯨ ꯑꯣꯏꯔꯦ꯫ ꯏꯃꯥ, ꯀꯤꯗ꯭ꯔꯥ ꯑꯗꯣ? ꯅꯪꯗꯤ? ꯆꯠꯄ ꯌꯥꯗꯦ꯫ ꯍꯥꯏꯔꯛꯏꯅꯦ꯫ ꯑꯗꯨ ꯂꯩꯇ꯭ꯔꯦ, ꯂꯣꯏꯔꯦꯁꯦ꯫ ꯅꯪ ꯃꯃꯥꯏ ꯑꯝꯇ ꯇꯩꯊꯣꯛꯑꯣ, ꯁꯝꯗꯣ꯫ ꯁꯝꯗꯣ ꯑꯝꯇ ꯇꯩꯊꯣꯛꯑꯣ꯫ ꯌꯥꯔꯦ꯫ ꯂꯣꯏꯔꯦ꯫ ꯉꯥꯏꯈꯣ, ꯈꯪꯉꯦ꯫ ꯂꯣꯏꯔꯦ, ꯂꯣꯏꯔꯦ, ꯂꯣꯏꯔꯦ꯫ ꯑꯩ ꯍꯥꯠꯇꯣꯔꯦ꯫ ꯀꯅꯥꯅ ꯍꯥꯠꯇꯣꯏꯅꯣ? ꯅꯪꯅ꯫ ꯁꯦ, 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 ꯌꯥꯔꯦ, ꯁꯦ, ꯁꯦ꯫ ꯁꯨꯔꯅꯨ, ꯌꯥꯅꯤ꯫ ꯃꯥꯏꯅ ꯏꯁꯤꯡꯅ ꯂꯣꯏꯔꯦ, ꯆꯥꯎꯊꯔꯦ꯫ ꯅꯥꯟꯊꯣꯛꯆꯅꯤꯍꯦ꯫ ꯅꯥꯟꯊꯣꯛꯑꯣꯏꯗ꯫ ꯑꯣ, ꯐꯔꯦ꯫ ꯌꯥꯔꯦ, ꯌꯥꯔꯦ꯫ ꯌꯥꯔꯦ, ꯂꯣꯏꯔꯦ꯫ ꯑꯣ, ꯅꯪ ꯏꯔꯨꯖꯕꯁꯦ ꯈꯨꯅꯨꯡꯉꯥꯏ ꯑꯃ꯫ ꯅꯨꯡꯉꯥꯏꯇ꯭ꯔꯣ? ꯐꯔꯤꯅꯦ ꯍꯥꯏꯅꯔꯤꯅꯦꯕ꯫ ꯅꯪ ꯍꯥꯟꯅ ꯂꯨꯖꯔꯤ ꯍꯥꯏꯗꯣ꯫ ꯁꯦ, ꯅꯈꯨꯠꯇꯣ ꯑꯝꯇ ꯂꯧꯊꯣꯛꯑꯣ꯫ ꯑꯗꯨꯅꯦꯕ꯫ ꯁꯦ, ꯈꯨꯠꯁꯦ ꯑꯩꯈꯣꯏ ꯗꯅꯦꯁꯦ ꯑꯉꯥꯡ ꯑꯣꯏꯔꯤꯉꯩꯗꯩ ꯊꯕꯛ ꯌꯥꯝ ꯇꯧꯖꯔꯛꯄꯅꯦ꯫ ꯏꯃꯥꯒꯤ ꯃꯇꯦꯡ ꯌꯥꯝ ꯄꯥꯡꯉꯦ꯫ ꯎꯗꯕ ꯀꯨꯏꯔꯦꯀꯣ꯫ ꯏꯅꯝꯃ꯫ ꯂꯣꯏꯔꯦ, ꯂꯣꯏꯔꯦ, ꯂꯣꯏꯔꯦ꯫ ꯂꯣꯏꯔꯦ ꯍꯥꯏꯕ꯫ ꯑꯩ ꯇꯨꯝꯃꯦ꯫ ꯅꯨꯡꯉꯥꯏꯇꯦꯗ꯫ ꯀꯔꯤꯁꯨ ꯅꯨꯡꯉꯥꯏꯇꯦ, ꯁꯥꯃꯜꯂꯦꯕ, ꯎꯔꯕ꯫ ꯑꯣ, ꯂꯣꯏꯔꯦ꯫ ꯌꯥꯔꯦꯗ꯫ ꯖꯟꯖꯕꯥ꯫ ꯑꯕꯣ, ꯑꯩ ꯑꯃꯨꯛꯇ ꯊꯝꯒꯦꯀꯣ꯫ ꯊꯝꯃꯣ, ꯊꯝꯃꯣ, ꯂꯣꯏꯔꯦ꯫ ꯖꯟꯖꯕꯥ ꯂꯣꯏꯔꯦ꯫ ꯂꯣꯏꯔꯕ ꯂꯣꯏꯔꯒꯅꯤꯍꯦ꯫ ꯂꯣꯏꯔꯦ, ꯂꯣꯏꯔꯦ, ꯂꯣꯏꯔꯦ꯫ ꯉꯥꯏꯍꯥꯛ ꯂꯨꯈꯤꯁꯤꯔꯥ? ꯉꯥꯏꯍꯥꯛ ꯂꯨꯈꯤꯁꯤꯔꯥ? ꯀꯔꯤ? ꯉꯥꯏꯍꯥꯛ ꯂꯨꯈꯤꯁꯤꯔꯣ? ꯂꯨꯔꯔꯣꯏ꯫ ꯅꯨꯡꯉꯥꯏꯇ꯭ꯔꯣ? ꯍꯣꯏ, ꯅꯨꯡꯉꯥꯏꯇꯦ꯫ ꯏꯪꯕꯅ, ꯏꯪꯊꯝꯕꯅ ꯐꯤꯗ꯫ ꯍꯥꯀꯠꯆꯕ ꯐꯗꯣꯏꯅꯦ ꯑꯗꯣ꯫ ꯑꯥꯗꯅꯦ, ꯌꯦꯟꯗꯦꯝ ꯄꯥꯝꯕꯤ ꯑꯃ ꯅꯥꯄꯤꯅ ꯄꯨꯡꯁꯪ ꯁꯪꯉꯤꯗꯅ꯫ ꯃꯊꯛ ꯊꯝꯖꯔꯣ ꯀꯩꯅꯣ꯫ ꯊꯣꯛꯂꯛꯀꯗꯣꯏ ꯃꯥꯜꯂꯦꯕ꯫ ꯑꯗꯥꯏꯗ ꯇꯧꯁꯤꯔꯥ? ꯑꯗꯥꯏ ꯇꯧꯁꯦ꯫ ꯅꯨꯡꯁꯥ ꯐꯪꯗꯕ ꯖꯒꯥ꯫ ꯂꯩꯌꯦ꯫ ꯅꯨꯡꯁꯥꯗꯤ ꯂꯣꯏ ꯂꯩꯔꯛꯇ꯭ꯔꯦ꯫ ꯑꯃꯠꯇ ꯌꯧꯗꯅ ꯑꯩꯈꯣꯏ ꯌꯨꯕꯤꯁꯤꯅ ꯂꯣꯏ ꯂꯨꯝꯁꯤꯟꯈ꯭ꯔꯦ꯫ ꯆꯥꯅꯤꯡꯕ꯭ꯔꯥ? ꯑꯁ, ꯏꯟꯗꯝꯃꯦ, ꯏꯟꯗꯝꯃꯦ, ꯏꯟꯗꯝꯃꯦ꯫ ꯍꯣꯏ, ꯆꯪꯉꯁꯦ, ꯐꯤꯔꯣꯟ ꯁꯦꯠꯆꯜꯂꯁꯦ꯫ ꯂꯣꯏꯔꯦ꯫ ꯌꯥꯗ꯭ꯔꯦ꯫ ꯏꯃꯥ, ꯑꯩ ꯀꯥꯎꯔꯦ꯫ ꯁꯤ ꯊꯤꯜꯂꯤꯁꯤꯗꯤ꯫ ꯁꯦ, ꯕꯣꯛꯁꯤ ꯃꯤꯠꯁꯦ꯫ ꯍꯣꯏ, ꯍꯣꯏ, ꯇꯩꯊꯣꯛ, ꯇꯩꯊꯣꯛ꯫ ꯀꯗꯥꯏꯗ ꯀꯅꯥꯅ ꯆꯤꯡꯊꯣꯛꯂꯛꯀꯅꯤ, ꯀꯅꯥꯅ ꯆꯤꯡꯊꯣꯛꯀꯅꯤ? ꯑꯩ ꯊꯝꯒꯦ꯫ ꯏꯁ, ꯊꯝꯒꯦꯀꯣ꯫ ꯏꯁ, ꯏꯟꯗꯝꯃꯦ꯫ ꯏꯃꯥ ꯏꯕꯦꯝꯃ꯫ ꯕꯥꯇꯤꯟꯁꯦ ꯂꯧꯊꯣꯛꯈ꯭ꯔꯣ ꯑꯗꯨꯒ꯫ ꯏꯁ, ꯑꯩꯁꯨ ꯁꯤꯕ ꯇꯥꯔꯦꯗꯅ꯫ ꯅꯪꯅ ꯐꯅꯦꯛꯁꯦ ꯂꯧ, ꯐꯅꯦꯛ ꯀꯩ ꯇꯧꯁꯦ, ꯅꯪꯅ ꯁꯤꯔ, ꯁꯤꯔ꯫ ꯐꯅꯦꯛ ꯏꯃꯥ, ꯅꯈꯨꯠꯇꯣ ꯂꯧꯊꯣꯛꯑꯝꯃꯨꯀꯣ꯫ ꯍꯣꯏ, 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 ꯍꯣꯏ꯫ ꯀꯗꯥꯏꯗꯅꯣ? ꯍꯨꯟꯗꯣꯛꯑꯁꯤ ꯆꯣꯠꯇꯅꯕ꯫ ꯑꯣ, ꯁꯤ ꯑꯣꯏꯔꯦ꯫ ꯊꯥꯡꯉꯒꯦꯀꯣ? ꯊꯥꯡꯉꯒꯦ꯫ ꯅꯈꯨꯠ ꯊꯥꯡꯒꯠꯂꯒꯅꯦ꯫ ꯅꯈꯨꯠꯇꯣ, ꯅꯈꯨꯠꯁꯦ꯫ ꯇꯨ꯫ ꯑꯣ, ꯇꯨ, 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 ꯊꯥꯡꯕꯤꯗꯧꯔꯦ꯫ ꯊꯥꯡꯗꯣꯏꯅꯦ, ꯊꯥꯡꯗꯣꯏꯅꯦ꯫ ꯏꯃꯥ ꯏꯕꯦꯝꯃ꯫ ꯂꯥꯛ ꯍꯥꯏꯔꯣ? ꯑꯁ, ꯏꯃꯥ, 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 ꯏꯃꯥ꯫ ꯌꯥꯎꯗꯕꯅꯦꯗꯤ꯫ ꯂꯩ, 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 ꯁꯦꯠꯂꯤ, ꯁꯦꯠꯂꯤ꯫ ꯌꯥꯎꯗꯦ꯫ ꯁꯦꯠꯂꯤꯌꯦ꯫ ꯌꯥꯔꯕ? ꯌꯥꯔꯦ, ꯁꯦꯠꯂꯤꯁꯤꯗꯤ꯫ ꯌꯥꯔꯦ, ꯌꯥꯔꯦ꯫ ꯇꯣꯔꯦꯗꯅ꯫ ꯁꯦꯠꯂꯤ꯫ ꯅꯪ ꯑꯃꯨꯛ ꯀꯩꯗꯧꯔꯛꯏꯕ ꯑꯩꯈꯣꯏꯁꯦ? ꯌꯨꯝ ꯌꯧꯅꯕ ꯆꯠꯄ ꯌꯥꯗ꯭ꯔꯣ? ꯆꯠꯇꯣꯏꯅꯦ, ꯆꯠꯇꯣꯏꯅꯦ꯫ ꯀꯅꯥꯒꯤ ꯎꯈꯣꯡꯅꯣ ꯁꯤꯅ? ꯑꯇꯦꯛꯄ꯫ ꯑꯇꯦꯛꯄꯅꯤ꯫ ꯑꯣ, ꯃꯩ ꯊꯥꯗꯣꯛꯇꯣꯏꯔꯣ? ꯑꯩꯃ, ꯌꯥꯔꯦ, ꯌꯥꯔꯦ꯫ ꯌꯥꯔꯦ, ꯌꯥꯔꯦ꯫ ꯌꯥꯝꯃꯦ꯫ ꯁꯦ, ꯃꯅꯨꯡ ꯏꯟꯗꯝꯃꯅ ꯁꯤꯔꯦ ꯑꯩꯁꯦ꯫ ꯀꯩꯒꯤꯅꯣ ꯂꯝꯍꯦꯜꯂꯤꯁꯦ? ꯀꯅꯥꯅꯣ, ꯀꯅꯥꯅꯣ, ꯀꯅꯥꯅꯣ? ꯏꯃꯥ꯫ ꯂꯝꯍꯦꯜꯂꯤ ꯀꯩꯒꯤꯅꯣ? ꯀꯅꯥꯅꯣ, ꯀꯅꯥꯅꯣ? ꯂꯝꯍꯦꯜꯂꯤ ꯀꯩꯒꯤꯅꯣ? ꯃꯊꯛꯇ ꯀꯥꯈꯠꯍꯧꯔꯣ꯫ ꯌꯥꯝꯅ, ꯌꯥꯔꯦ, ꯌꯥꯔꯦ, ꯌꯥꯔꯦ꯫ ꯌꯥꯔꯦ꯫ ꯇꯨꯕ ꯇꯥꯔꯦ ꯑꯩꯁꯦ꯫ ꯗꯅꯦ꯫ ꯇꯨꯔꯣ, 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 ꯇꯨꯔꯣ꯫ ꯇꯨꯔꯣ, ꯇꯨꯔꯣ, ꯇꯨꯔꯣ꯫ ꯅꯁꯥꯅ ꯊꯣꯛꯀꯦ, ꯅꯁꯥꯅ꯫ ꯁꯤꯅ ꯀꯅꯥ? ꯇꯨꯔꯣ, ꯁꯤ ꯈꯪꯗꯦ, ꯁꯤꯅ ꯀꯅꯥꯅꯣ? ꯅꯪ ꯂꯥꯛꯄ ꯑꯣ, ꯌꯥꯏ꯫ ꯆꯩꯒꯟꯕ ꯂꯥꯛꯑꯦ꯫ ꯍꯥ? ꯆꯩꯒꯟꯕ ꯂꯥꯛꯑꯦ, ꯂꯝꯍꯦꯟꯒꯅꯨ꯫ ꯃꯈꯨꯠꯇꯣ ꯑꯃꯨꯛ ꯁꯣꯛꯑꯦ꯫ ꯅꯪꯕꯨ ꯆꯩꯒꯟꯕ꯭ꯔꯅꯦ? ꯅꯪꯗꯤ ꯑꯩꯗꯤ ꯅꯨꯡꯁꯤꯅ ꯅꯨꯄꯥ ꯑꯣꯏꯅ ꯁꯦ, ꯂꯩꯖꯕ꯫ ꯁꯦ, ꯊꯝꯒꯅꯨ꯫ ꯍꯥ? ꯁꯦ, ꯏꯁꯤꯡ ꯆꯪꯍꯟꯒꯅꯨ꯫ ꯆꯪꯍꯟꯗꯦ, ꯑꯗꯨꯅ ꯉꯁꯥꯏ ꯄꯥꯏꯔꯤꯁꯦ꯫ ꯁꯤꯅ ꯀꯩꯗꯧꯔꯤꯕ? ꯅꯪ ꯂꯝꯍꯦꯟꯕꯒꯤ꯫ ꯑꯣ, ꯑꯩ ꯂꯝꯍꯦꯟꯕꯒꯤ ꯑꯣꯏꯔꯦ꯫ ꯅꯪ ꯆꯥꯛ ꯏꯁꯤꯡ ꯆꯥꯔꯕꯣ? ꯆꯥꯗꯦ꯫ ꯀꯥꯏ ꯆꯥꯗꯣꯏꯕ ꯅꯪ ꯂꯝꯍꯦꯜꯂꯦꯅ ꯇꯟꯗꯅ꯫ ꯍꯣꯏꯅꯦ꯫ ꯁꯤ ꯈꯣꯡꯗꯤ ꯊꯣꯛ ꯌꯥꯕ꯭ꯔꯥ? ꯌꯥꯏ, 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 ꯁꯤꯕꯨ ꯏꯪꯕꯅ꯫ ꯈꯣꯡꯗꯤ ꯊꯣꯛꯀꯦꯀꯣ? ꯌꯦꯡꯒꯦ, ꯌꯦꯡꯒꯦ꯫ ꯈꯣꯡꯗꯤ ꯊꯣꯛꯀꯦ꯫ ꯈꯣꯡꯗꯤ ꯊꯣꯛꯀꯦ꯫ ꯍꯣꯏ, ꯏꯆꯦ ꯌꯥꯅꯤꯗꯣ ꯌꯥꯝ ꯀꯜꯍꯧꯔꯤ꯫ ꯑꯣ, ꯃꯥꯁꯦ ꯑꯗꯨꯝ ꯑꯩ ꯉꯁꯤ ꯆꯠꯂꯨꯔꯦ꯫ ꯀꯟꯖꯁꯅꯨ, ꯅꯨꯡꯁꯤꯕ ꯏꯆꯦꯗꯣ ꯌꯥꯝ꯫ ꯃꯥ ꯌꯥꯝ ꯆꯩꯔꯛꯄꯅꯤ꯫ ꯆꯩꯕ꯭ꯔꯣ? ꯆꯥꯛ ꯀꯌꯥꯝ ꯆꯥꯃꯟ ꯆꯥꯔꯦ, ꯀꯃꯥꯏꯅ ꯀꯥꯏ ꯂꯥꯛꯀꯗꯣꯏꯅꯣ? ꯌꯥꯝ ꯌꯥꯝ ꯆꯥꯁꯤꯜꯂꯨ꯫ ꯑꯩꯅꯅꯦ, ꯏꯆꯦ ꯖꯥꯅꯨꯗꯣ ꯌꯥꯝ ꯎꯅꯤꯡꯉꯦꯕ꯫ ꯑꯣ꯫ ꯃꯥ ꯑꯃꯨꯛ ꯅꯨꯡꯁꯤꯕ ꯂꯩꯇꯦ꯫ ꯑꯗꯣ ꯆꯠꯁꯦꯕ꯫ ꯀꯩꯗꯧꯉꯩ ꯆꯠꯇꯣꯏꯕ ꯅꯪꯗꯤ? ꯃꯊꯛ ꯁꯥꯒꯠꯂꯀꯥꯟꯗ꯫ ꯍꯥ? ꯁꯥꯒꯠꯂꯀꯥꯟꯗ꯫ ꯑꯣ, ꯍꯣꯏ, ꯍꯣꯏ꯫ ꯀꯅꯥꯅ ꯂꯥꯎꯋꯦ ꯑꯗꯨ ꯇꯥꯔꯕ ꯁꯣꯔꯣꯛꯇꯒꯤ ꯑꯩꯅ꯫ ꯍꯣꯏ, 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 ꯍꯣꯏ꯫ ꯌꯥꯔꯦ! ꯂꯣꯏꯔꯦ꯫ ꯌꯥꯗ꯭ꯔꯤ, ꯉꯥꯏꯈꯣ꯫ ꯇꯩꯊꯣꯛꯑꯣ, ꯄꯠ ꯄꯠ ꯇꯩꯊꯣꯛꯑꯣ꯫ ꯁꯤ ꯁꯒꯨꯟꯒꯗꯤ ꯀꯔꯤ? ꯑꯁꯤꯒꯤ ꯑꯣꯏꯅ ꯇꯩꯁꯤꯔꯦ, ꯏꯕꯨꯡꯉꯣ꯫ ꯈꯪꯗꯦ, ꯊꯥꯎ ꯑꯁꯤ ꯇꯩꯒꯦꯔꯥ, ꯑꯃ ꯇꯩꯒꯦꯔꯥ, ꯇꯩ, ꯊꯥꯎ ꯇꯩꯒꯦꯔꯥ, ꯊꯥꯎ ꯑꯣꯏꯗꯧ ꯃꯥꯜꯂꯦ꯫ ꯃꯆꯥꯁꯦ ꯈꯤꯇꯪ ꯀꯪꯈꯤꯁꯅꯨ, ꯉꯥꯏꯈꯣ꯫ ꯌꯥꯔꯦ! ꯀꯔꯤꯅꯣꯅꯦ, ꯌꯥꯔꯕ? ꯈꯣꯠꯇꯠꯄꯁꯨ ꯑꯗꯨꯝ ꯂꯩꯌꯦ꯫ ꯏꯃꯥꯅꯅꯦ, ꯍꯥꯀꯠꯆꯕ ꯈꯣꯠꯇꯠꯄꯗꯣ, ꯑꯗꯩꯗꯁꯨ ꯍꯝꯕꯨ ꯑꯃ ꯂꯩꯌꯦꯕ꯫ ꯂꯩꯕꯅꯤ, ꯑꯗꯨꯅ ꯑꯃꯠꯇ ꯅꯠꯇꯦ, ꯌꯥꯝ ꯂꯩꯕꯅꯤ꯫ ꯑꯩꯅ ꯂꯣꯏ ꯍꯣꯠꯇꯠꯄ ꯁꯨꯃꯥꯏꯅ ꯐꯔꯦꯅꯦ꯫ ꯏꯔꯨꯖꯕꯁꯦ ꯐꯔꯕꯅꯦ, ꯍꯥꯀꯠꯆꯔꯒ꯫ ꯁꯦ, ꯁꯦ, ꯁꯦ꯫ ꯑꯩ ꯍꯣꯠꯀꯦ, ꯁꯦ꯫ ꯁꯝꯖꯦꯠꯅ ꯍꯣꯠꯀꯦ, ꯁꯝꯖꯦꯠꯅ ꯍꯣꯠꯀꯦ꯫ ꯍꯣꯠꯂꯨꯅꯨꯍꯦ꯫ ꯇꯩꯒꯤꯅꯤꯅ꯫ ꯅꯣꯏ ꯃꯥꯝꯃꯗꯣ ꯆꯠꯈ꯭ꯔꯕꯣ? ꯂꯩ, ꯂꯩ, ꯂꯩ꯫ ꯆꯠꯂꯣꯏ, ꯆꯠꯂꯣꯏ, ꯆꯠꯂꯣꯏ꯫ ꯑꯣ, ꯂꯩꯔꯤꯕꯣ? ꯑꯩꯗꯤ ꯆꯠꯈ꯭ꯔꯕꯣ꯫ ꯉꯥꯏꯈꯣꯗ, ꯅꯪꯕꯨ ꯀꯪꯗ꯭ꯔꯤꯅꯦ ꯅꯪꯕꯨ꯫ ꯍꯣꯏ, ꯏꯆꯦ ꯀꯩꯅꯥ ꯂꯨꯍꯣꯡꯉꯦꯀꯣ? ꯍꯥ? ꯏꯆꯦ ꯀꯩꯅꯥ ꯂꯨꯍꯣꯡꯉꯛꯀꯗꯧꯔꯦ ꯅꯪ꯫ ꯃꯥ ꯂꯩꯕ꯭ꯔꯣ? ꯂꯝ ꯁꯧꯒꯟꯕꯗꯣ꯫ ꯍꯥ? ꯂꯝ ꯁꯧꯒꯟꯕ ꯏꯆꯦ ꯀꯩꯅꯥꯗꯣ꯫ ꯏꯆꯦ ꯀꯩꯅꯥ ꯂꯩꯔꯤꯕꯣ? ꯂꯩꯇꯦ, ꯇꯜꯂꯦ꯫ ꯍꯥ? ꯇꯜꯂꯦꯕ ꯑꯗꯨꯅ ꯃꯥ꯫ ꯂꯩꯔꯤꯕ꯭ꯔꯥ? ꯂꯩꯇꯦꯕ, ꯂꯩꯇꯦꯕ꯫ ꯑꯗꯨ ꯑꯣꯜꯂꯛꯀꯗꯧꯔꯦꯕ ꯅꯪ꯫ ꯑꯩꯅ ꯀꯞꯄꯗꯣ꯫ ꯃꯥꯅ ꯏꯆꯦ ꯄꯨꯟꯅꯗꯣ ꯀꯩꯅꯣ ꯀꯗꯥꯏꯋꯥꯏꯗꯅꯣ? ꯃꯣꯏꯒꯤ ꯕꯥꯕꯨ ꯊꯣꯡꯕ ꯀꯩꯅꯣ꯫ ꯑꯣ꯫ ꯀꯅꯥꯅꯣ ꯁꯤꯅ? ꯃꯥ ꯈꯨꯖꯤꯟ ꯀꯛꯊꯠꯁꯤꯀꯣ, ꯈꯨꯖꯤꯟ ꯀꯛꯁꯤ꯫ ꯀꯩꯅꯣꯗꯨꯅ? ꯈꯨꯖꯤꯟ ꯀꯛꯊꯠꯇꯣꯏꯕ? ꯆꯥꯎꯋꯦ, ꯆꯥꯎꯋꯦ꯫ ꯑꯗꯨꯅꯅꯦ ꯏ ꯊꯣꯛꯀꯅꯤ꯫ ꯕꯥꯕꯨ ꯊꯣꯡꯕꯗꯣ꯫ ꯕꯥꯕꯨ ꯊꯣꯡꯕꯗꯣ꯫ ꯑꯩꯅ ꯆꯠꯄ ꯅꯠꯇꯤꯌꯦ, ꯀꯥꯃꯣꯅꯅꯦ꯫ ꯑꯩꯅ ꯀꯛꯄ ꯊꯣꯛꯑꯦ꯫ ꯑꯩꯅ ꯐꯥꯎꯋꯦ꯫ ꯌꯥꯔꯦ꯫ ꯅꯪ ꯏ ꯊꯣꯛꯑꯗꯤ꯫ ꯑꯩ ꯊꯣꯛꯑꯦ, ꯊꯣꯛꯑꯦ꯫ ꯊꯣꯛꯑꯦ, ꯊꯣꯛꯑꯦ, ꯊꯣꯛꯑꯦ꯫ ꯅꯪ ꯍꯥꯠꯀꯅꯤ꯫ ꯍꯥꯠꯂꯣ, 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 ꯍꯥꯠꯂꯣ꯫ ꯊꯣꯛꯑꯗꯤ ꯍꯥꯠꯂꯣ꯫ ꯃꯣꯃꯣꯅ ꯇꯧꯕꯗ ꯅꯍꯥꯟꯃꯨꯛ ꯅꯦꯜ ꯀꯇꯔꯁꯦ ꯃꯇꯝꯅꯦ, ꯁꯣꯛꯈꯤꯕ ꯑꯗꯨꯒꯤ꯫ ꯑꯩ ꯈꯨꯠꯁꯤ ꯀꯛꯀꯗꯧꯔꯤꯀꯣ꯫ ꯂꯦꯡꯒꯅꯨ꯫ ꯂꯦꯡꯉꯗꯤ ꯏ ꯊꯣꯛꯀꯅꯤ꯫ ꯉꯥꯏꯈꯣ, ꯉꯥꯏꯈꯣ, ꯀꯛꯊꯠꯀꯅꯨ꯫ ꯀꯛꯀꯦ꯫ ꯅꯪꯅ ꯈꯨꯠꯁꯦ ꯀꯛꯑꯣ꯫ ꯃꯁꯝꯁꯤꯕꯨ ꯃꯨꯕꯨ ꯃꯨꯈꯠꯂꯛꯑꯦꯅꯦ ꯇꯣ꯫ ꯃꯨꯈꯠꯂꯛꯑꯦ꯫ ꯑꯅꯣꯛ ꯉꯧꯈ꯭ꯔꯕ ꯃꯁꯝ꯫ ꯃꯃꯥꯡ ꯌꯥꯗ꯭ꯔꯤꯕꯅꯤꯀꯣ꯫ ꯅꯠꯇꯦ, ꯁꯤ ꯄꯥꯏꯅꯨ꯫ ꯅꯪ ꯍꯧꯖꯤꯛꯅꯦ ꯑꯩ ꯈꯨꯠꯇ ꯁꯣꯛꯑꯗꯤꯅꯦ꯫ ꯁꯣꯛꯑꯣꯏ, ꯍꯥꯠꯁꯤ, ꯍꯥꯠꯁꯤ, ꯍꯥꯠꯁꯤ꯫ ꯁꯥꯞ ꯇꯧꯅꯤꯀꯣ꯫ ꯇꯧ, ꯇꯧ, ꯇꯧ꯫ ꯑꯦ, ꯁꯣꯛꯑꯣꯏꯌꯦ꯫ ꯂꯦꯡꯉꯗꯤ ꯁꯣꯛꯑꯣꯏꯕ꯫ ꯂꯦꯡꯉꯗꯤ ꯁꯣꯛꯀꯅꯤꯕ, ꯂꯦꯡꯒꯅꯨ꯫ ꯑꯁꯤꯗꯤ ꯅꯦꯜ ꯀꯇꯔꯗꯣ ꯁꯣꯛꯀꯟꯕ ꯌꯥꯎꯋꯦꯕ ꯃꯣꯏ꯫ ꯍꯦ, ꯌꯥꯔꯦ, ꯌꯥꯔꯦ, ꯌꯥꯔꯦ꯫ ꯂꯣꯏꯔꯦ, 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 ꯂꯣꯏꯔꯦ꯫ ꯑꯃꯈꯛꯇꯪ ꯉꯥꯏꯔꯦ꯫ ꯌꯥꯔꯦ, ꯌꯥꯔꯦ, ꯌꯥꯔꯦ꯫ ꯍꯦ, ꯑꯃꯈꯛꯇꯪ ꯉꯥꯏꯔꯦ꯫ ꯑꯩ ꯈꯨꯠ ꯆꯞꯈꯤꯅꯦꯕ, ꯈꯪꯕ꯭ꯔꯣ? ꯑꯃꯈꯛꯇꯪ ꯉꯥꯏꯔꯦ, ꯑꯃꯈꯛꯇꯪ ꯉꯥꯏꯔꯦ꯫ ꯅꯪꯅ ꯆꯞꯈꯤꯕꯗꯪ ꯉꯥꯏꯔꯦꯕ ꯍꯧꯖꯤꯛꯇꯤ꯫ ꯑꯃꯈꯛꯇꯪ ꯉꯥꯏꯔꯦ, ꯏꯆꯦ꯫ ꯅꯍꯥꯟꯁꯨ ꯆꯞꯄꯤꯕ ꯑꯩ ꯃꯥꯅ꯫ ꯅꯠꯇꯤꯌꯦ, ꯀꯥꯃꯣꯅꯅꯦ꯫ ꯃꯣꯃꯣꯅꯅꯦ, ꯅꯠꯇꯦ, ꯃꯣꯃꯣꯅ꯫ ꯍꯦ, ꯀꯥꯃꯣꯗꯤ ꯆꯞꯁꯨ ꯆꯞꯇꯅ꯫ ꯁꯦ, ꯑꯃꯈꯛꯇꯪ ꯉꯥꯏꯔꯦ, ꯁꯦ꯫ ꯁꯦ, ꯁꯦ, ꯑꯃꯈꯛꯇꯪ ꯉꯥꯏꯔꯦ꯫ ꯃꯇꯣꯟꯗꯅꯦꯕ ꯅꯠꯇꯦ, ꯁꯤ ꯆꯞꯄꯤꯁꯦ꯫ ꯑꯃꯈꯛꯇꯪ ꯉꯥꯏꯔꯦ꯫ ꯂꯣꯏꯔꯣ, ꯂꯣꯏꯔꯣ꯫ ꯇꯧꯔꯅꯨ꯫ ꯂꯣꯏꯔꯁꯤ, ꯂꯣꯏꯔꯦ, ꯂꯣꯏꯔꯦ꯫ ꯆꯞꯄꯣꯏ, ꯆꯞꯄꯣꯏ, ꯆꯞꯄꯣꯏ꯫ ꯁꯤ ꯆꯞꯄ꯭ꯔꯦ꯫ ꯆꯞꯄ ꯇꯥꯔꯦ꯫ ꯂꯤꯖꯨꯅꯦ ꯌꯥꯝ ꯍꯩꯕꯅꯦ꯫ ꯂꯤꯖꯨ ꯂꯣꯏꯔꯦ, ꯁꯦ꯫ ꯂꯤꯖꯨꯅꯦ, ꯃꯥꯗꯤ ꯌꯥꯝ ꯍꯩꯕꯅꯤ, ꯌꯥꯔꯦ, ꯌꯥꯔꯦ꯫ ꯂꯣꯏꯔꯦ, ꯇꯣ, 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 ꯂꯣꯏꯔꯦ꯫ ꯂꯣꯏꯔꯗ꯭ꯔꯥ, ꯇꯣ, ꯑꯃꯣꯠꯄ ꯌꯥꯎꯔꯦ꯫ ꯁꯤꯗꯤ ꯇꯧꯔꯣ꯫ ꯍꯩꯃꯥ, ꯌꯥꯔꯕꯣ? ꯌꯥꯔꯦ, ꯂꯣꯏꯔꯦ, ꯂꯣꯏꯔꯦ, ꯂꯣꯏꯔꯦ꯫ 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 ꯁꯣꯝ ꯅꯥꯀꯟꯒꯤꯁꯤꯗꯤ? ꯑꯃ ꯋꯥꯠꯂꯤꯕꯣ? ꯋꯥꯠꯂꯤ꯫ ꯌꯥꯔꯦꯗ꯫ ꯂꯣꯏꯗꯣꯔꯦ, ꯉꯁꯤ ꯀꯔꯤ ꯂꯣꯏꯗꯣꯔꯦ꯫ ꯅꯨꯃꯤꯠꯅꯣ ꯅꯪ ꯈꯪꯕ꯭ꯔꯥ? ꯅꯣꯡꯃꯥꯏꯖꯤꯡ꯫ ꯉꯁꯤꯗꯤ ꯅꯣꯡꯃꯥꯏꯖꯤꯡꯅꯦ꯫ ꯅꯣꯡꯃꯥꯏꯖꯤꯡꯗꯤ ꯀꯩꯗꯧ ꯀꯛꯄꯤꯔꯤꯕ ꯑꯩꯉꯣꯟꯗ? ꯌꯥꯏꯌꯦ꯫ ꯏꯔꯨꯖꯕꯗ꯫ ꯌꯥꯕꯨꯗꯤ ꯌꯥꯏꯌꯦꯕꯨꯅꯦ꯫ ꯑꯩ ꯑꯩꯈꯣꯏ ꯃꯥꯗꯤ ꯌꯥꯝ ꯀꯛꯇꯕꯅꯦ꯫ ꯅꯠꯇꯦ, ꯏꯃꯥ ꯅꯤꯡꯊꯧꯀꯥꯕꯒ ꯌꯨꯝꯁꯀꯩꯁꯒꯗꯪ ꯀꯛꯄꯅꯦ, ꯅꯨꯃꯤꯠ ꯊꯥ ꯌꯥꯝ ꯌꯦꯡꯖꯔꯒ꯫ ꯑꯩꯈꯣꯏ ꯕꯕꯥꯒꯤ ꯃꯃꯤꯡ ꯅꯠꯇ꯭ꯔꯥ? ꯃꯥꯅꯦ, ꯃꯥꯅꯦ꯫ ꯑꯩꯈꯣꯏ ꯕꯕꯥꯗꯣ ꯅꯣꯡꯃꯥꯏꯖꯤꯡ ꯄꯣꯛꯑꯦ, ꯑꯗꯨꯅ ꯅꯣꯡꯃꯥꯏꯖꯤꯡ ꯀꯛꯇꯕ꯫ ꯑꯗꯣ ꯍꯧꯖꯤꯛꯀꯥꯟꯗꯤ ꯑꯗꯨꯝ ꯀꯛꯄꯤꯔꯦ꯫ ꯕꯤꯔꯍꯔꯤ ꯍꯥꯏꯕꯅꯤꯗ꯫ ꯑꯣ꯫ ꯕꯤꯔꯍꯔꯤ꯫ ꯏꯃꯥ ꯄꯣꯛꯇꯤ ꯀꯩ ꯀꯧꯏ? ꯃꯅꯤꯁꯝ꯫ ꯃꯥ ꯏꯃꯥ ꯄꯣꯛ ꯑꯣꯏꯗꯤ ꯃꯥ ꯅꯠꯇꯦꯗ꯫ ꯃꯅꯤꯁꯝꯗꯤ ꯑꯩ ꯏꯆꯦꯅꯤ꯫ ꯑꯩꯒꯤ ꯏꯃꯥ ꯄꯣꯛꯇꯣ꯫ ꯑꯗꯨꯗꯤ ꯈꯪꯗꯦ꯫ ꯕꯤꯔꯍꯔꯤꯒꯤ ꯅꯨꯄꯤꯗꯣ꯫ ꯑꯣ, ꯈꯪꯗꯦ ꯑꯩ꯫ ꯏꯕꯦꯆꯥ꯫ ꯏꯕꯦꯆꯥ, ꯍꯣꯏ, ꯆꯨꯝꯃꯤ, ꯆꯨꯝꯃꯤ, ꯆꯨꯝꯃꯤ꯫ ꯅꯪꯅ ꯍꯥꯏꯗꯣ ꯏꯕꯦꯆꯥ ꯀꯧꯏ꯫ ꯀꯧꯋꯦ, ꯑꯩꯒꯤ ꯏꯃꯥꯅꯦꯕ ꯑꯗꯣ꯫ ꯃꯃꯥꯅꯦꯕ, ꯂꯥꯏꯁ꯭ꯔꯝꯅꯦꯕ꯫ ꯍꯣꯏ, ꯍꯣꯏ, ꯆꯨꯝꯃꯤ, ꯆꯨꯝꯃꯤ, ꯆꯨꯝꯃꯤ꯫ ꯀꯧꯕꯊꯦꯜ ꯂꯥꯏꯁ꯭ꯔꯝ ꯂꯩꯀꯥꯏꯗꯩꯅꯦꯕ꯫ ꯑꯣ, ꯈꯪꯉꯦ, ꯈꯪꯉꯦ꯫ ꯄꯪꯍꯥꯏ ꯍꯥꯏꯖꯜꯂꯦ꯫ ꯍꯥꯏ, ꯅꯣꯡꯃꯗꯤ ꯍꯥꯏꯈ꯭ꯔꯕꯅꯦ ꯑꯩꯈꯣꯏꯗ꯫ ꯑꯩꯅꯁꯨ ꯑꯩꯅ ꯍꯥꯏꯔꯝꯕꯅꯦ꯫ ꯃꯥ ꯁꯥꯎꯅ ꯂꯥꯛꯅꯕ ꯂꯣꯏ ꯇꯧꯔꯦ꯫ ꯌꯥꯗ꯭ꯔꯤꯕꯣ? ꯂꯣꯏꯗꯣꯔꯦ, ꯂꯣꯏꯗꯣꯔꯦ꯫ ꯌꯥꯗ꯭ꯔꯤ, ꯌꯥꯗ꯭ꯔꯤ꯫ ꯏꯪꯕ ꯐꯔꯕꯣ? ꯍꯥ? ꯏꯪꯕ ꯐꯔꯕꯣ? ꯀꯔꯤ? ꯏꯪꯕ ꯐꯔꯕꯣ? ꯀꯣꯛꯇꯨ ꯐꯖꯔꯦ꯫ ꯀꯔꯤ? ꯏꯪꯕ ꯐꯔꯕꯣ? ꯐꯠꯇꯦꯗ꯫ ꯑꯗꯨ ꯉꯧꯔꯁꯨ ꯐꯖꯔꯦ ꯌꯥꯔꯦ, ꯀꯣꯛꯇꯣ꯫ ꯌꯥꯔꯦ, ꯌꯥꯔꯦ꯫ ꯏꯁꯤꯡ ꯆꯣꯠꯂꯦ ꯃꯈꯥꯗ꯫ ꯏꯁꯤꯡ ꯆꯣꯠꯂꯦ ꯀꯩꯅꯣꯗꯣ꯫ ꯁꯦꯟꯗꯟ ꯇꯣꯡꯖꯟꯕꯤꯔꯣ꯫ ꯏꯕꯨꯡꯉꯣ, ꯁꯦꯟꯗꯟ ꯇꯣꯡꯖꯟꯕꯤꯔꯣ, ꯏꯁꯤꯡ ꯆꯣꯠꯂꯦ꯫ ꯑꯩꯈꯣꯏ ꯗꯅꯦ ꯂꯥꯛꯈꯤꯗꯥꯏꯅꯦ? ꯂꯥꯛꯑꯦ, ꯂꯥꯛꯑꯦ꯫ ꯁꯝꯁꯦ ꯂꯦꯝꯃꯦꯁꯦ꯫ ꯆꯠꯂꯗꯣꯏꯔꯥ? ꯑꯩꯔꯣ? ꯆꯠꯂꯗꯣꯏꯅꯤ꯫ ꯀꯩꯗꯧꯕꯒꯦ? ꯀꯩꯁꯨ ꯍꯥꯏꯗꯦ꯫ ꯃꯇꯣꯟ, ꯃꯇꯣꯟ꯫ ꯀꯨꯏꯅ ꯂꯩꯔꯗꯤ ꯃꯤ ꯆꯩꯔꯛꯀꯅꯤ꯫ ꯑꯩꯅ ꯌꯨꯝꯗ ꯀꯅꯥꯝ ꯂꯩꯇꯦ꯫ ꯃꯇꯣꯟ, ꯃꯇꯣꯟ꯫ ꯊꯥꯡꯒꯠꯂꯛꯏꯅꯦ, ꯑꯍꯨꯝ ꯊꯥꯡꯒꯠꯂꯛꯏꯅꯦ꯫ ꯑꯩ ꯁꯝ ꯀꯛꯈ꯭ꯔꯕꯅꯦꯀꯣ, ꯐꯖꯩ꯫ ꯆꯥꯛꯀ ꯆꯥꯒꯅꯤ ꯁꯤꯗ꯫ ꯆꯥꯒꯁꯦ, ꯆꯥꯒꯁꯦ꯫ ꯅꯪ ꯊꯣꯡꯉꯨꯔꯣꯗꯅ꯫ ꯇꯟꯕ꯭ꯔꯣ? ꯊꯣꯡꯒꯦ, ꯊꯣꯡꯒꯦ꯫ ꯊꯣꯡꯉꯨꯔꯣ, ꯊꯣꯡꯉꯨꯔꯣ꯫ ꯀꯔꯤ ꯆꯥꯅꯤꯡꯉꯤ? ꯈꯪꯗꯦꯗ, ꯑꯃ ꯍꯦꯛꯇ꯫ ꯑꯩꯗꯤ ꯆꯥꯛ ꯏꯟꯁꯥꯡ ꯆꯥꯗꯕꯗꯅꯦ ꯁꯣꯜꯂꯤꯕꯅꯦ꯫ ꯀꯩꯅꯣ ꯅꯪꯗꯨꯅ? ꯇꯧꯁꯦꯕꯨꯗꯤ ꯌꯥꯏ꯫ ꯑꯩ ꯍꯣꯔꯦꯟ ꯅꯥꯏꯠꯅꯦ, ꯑꯗꯨꯝ ꯂꯥꯛꯃꯤꯟꯅꯕꯁꯨ ꯌꯥꯏ꯫ ꯅꯨꯡꯗꯥꯡꯗ ꯄꯨꯡ 8, 9 ꯁ꯭ꯋꯥꯏ ꯂꯥꯛꯑ ꯑꯗꯨꯝ ꯌꯥꯏꯅ꯫ ꯌꯥꯏ꯫ ꯀꯅꯥꯅꯣ ꯂꯥꯛꯇꯣꯏꯁꯦ? ꯅꯍꯥꯟꯒꯤ ꯅꯔꯁꯇꯣ, ꯅꯪꯒ ꯋꯥꯔꯤ ꯁꯥꯟꯅꯕꯗꯣ꯫ ꯑꯗꯣ ꯑꯃꯨꯛ ꯂꯥꯛꯈꯤꯗ꯭ꯔꯣ? ꯀꯧꯔꯨꯔꯥ? ꯀꯧꯗ꯭ꯔꯁꯨ ꯌꯥꯏꯗ, ꯃꯥꯏ ꯂꯥꯛꯆꯅꯤ, ꯂꯥꯛꯄꯨ ꯂꯥꯛꯑꯗꯤ꯫ ꯀꯧꯔꯨꯔꯥ? ꯑꯩꯒ ꯂꯥꯛꯃꯤꯟꯅꯗꯣꯏꯅꯦ ꯍꯣꯁꯄꯤꯇꯥꯜꯗꯒꯤ꯫ ꯍꯥ? ꯑꯩꯒ ꯂꯥꯛꯃꯤꯟꯅꯗꯣꯏꯅꯦ ꯍꯣꯁꯄꯤꯇꯥꯜꯗꯒꯤ꯫ ꯑꯣ, ꯍꯣꯏ, ꯂꯥꯛꯃꯤꯟꯅꯗꯣꯏꯕ꯫ ꯂꯥꯛꯎꯔꯥ ꯍꯣꯔꯦꯟ? ꯑꯗꯨꯗꯤ ꯌꯥꯏ꯫ ꯌꯥꯏ, ꯌꯥꯏ꯫ ꯃꯥ ꯌꯥꯝ ꯍꯩꯌꯦ꯫ ꯌꯥꯏ, ꯌꯥꯏ꯫ ꯏꯟꯖꯦꯛꯁꯟ ꯀꯥꯞꯄꯁꯦ ꯈꯪꯍꯧꯗꯦꯕ꯫ ꯈꯪꯍꯧꯗꯦ꯫ ꯍꯣꯔꯦꯟ ꯄꯨꯔꯛꯀꯦꯁꯦ꯫ ꯃꯥ ꯑꯕꯣꯛ ꯍꯥꯏꯕ꯭ꯔꯥ ꯑꯩꯉꯣꯟꯗ ꯍꯥꯏꯗꯣ? ꯑꯩ ꯐꯣꯟ ꯇꯧꯒꯦ꯫ ꯊꯥꯕꯜ ꯆꯣꯡꯃꯤꯟꯅꯗꯣꯏꯅꯦ ꯃꯥ ꯍꯥꯏꯗꯣ꯫ ꯉꯔꯥꯡ ꯂꯥꯛꯇ꯭ꯔꯤꯗꯨꯅ ꯑꯣꯄꯔꯦꯁꯟ ꯂꯩꯕ꯫ ꯑꯣ꯫ ꯃꯣꯏ ꯊꯦꯡꯉꯦ ꯉꯔꯥꯡ ꯂꯣꯏꯕ꯫ ꯊꯥꯕꯜ ꯆꯣꯡꯕ ꯈꯣꯡꯒ꯭ꯔꯥꯎꯗꯤ ꯂꯩꯔꯕꯣ? ꯁꯤ ꯑꯗꯨꯝ ꯊꯝꯃꯝꯃꯒꯦ, ꯃꯣꯃꯣ꯫ ꯑꯩꯈꯣꯏꯒꯤ ꯏꯆꯥꯈꯩꯅ ꯍꯥꯏꯕꯒꯤ ꯋꯥꯅꯤ, ꯏꯆꯥꯗ ꯅꯠꯇꯦꯅꯦ꯫ ꯏꯁꯨ, ꯏꯁꯨ, ꯏꯁꯨ꯫ ꯌꯥꯝ ꯅꯨꯡꯁꯤꯕ ꯑꯉꯥꯡꯁꯤꯡꯗꯣ ꯑꯩ ꯍꯦꯛ ꯎꯔꯗꯤꯅꯦ, ꯍꯦꯛꯇ ꯂꯛꯅꯔꯛꯏ꯫ ꯏꯃꯥꯁꯦ꯫ ꯀꯩꯅꯣ ꯇꯧꯖꯒꯦꯀꯣ꯫ ꯄꯤꯔꯛꯑꯣ꯫ ꯁꯤꯁꯨ ꯑꯃꯁꯨ ꯂꯥꯛꯑꯁꯦ꯫ ꯃꯥꯅ ꯆꯩꯕꯣꯏ ꯆꯩꯔꯦ ꯃꯤꯁꯦ, ꯑꯗꯨꯒꯅꯦ, ꯎꯗꯕ ꯌꯥꯝ ꯀꯨꯏꯔꯦ, ꯅꯨꯡꯉꯥꯏꯇꯦ꯫ ꯑꯣꯟꯅꯔꯦꯕꯣ꯫ ꯃꯤꯁꯦ ꯃꯥꯅ ꯆꯩꯕ ꯀꯔꯣꯝ ꯂꯩꯈ꯭ꯔꯦ? ꯑꯣ, ꯄ꯭ꯔꯦꯝꯖꯤꯠ, ꯁꯤ ꯂꯥꯛꯑꯣ, ꯁꯤ ꯁ꯭ꯋꯥꯏꯗ ꯂꯥꯛꯑꯣ꯫ ꯄ꯭ꯔꯦꯝꯖꯤꯠ ꯂꯥꯛꯑꯦ, ꯄ꯭ꯔꯦꯝꯖꯤꯠ꯫ ꯑꯗꯨ ꯀꯅꯥꯅꯣ? ꯑꯁꯤꯒ ꯑꯃꯨꯛ ꯂꯩꯃꯤꯟꯅꯍꯧꯔꯣ꯫ ꯄꯪꯂꯥꯎꯗ ꯂꯥꯎꯏ꯫ ꯂꯧꯊꯣꯛꯈ꯭ꯔꯁꯤꯔꯥ? ꯂꯧꯊꯣꯛꯈ꯭ꯔꯣ꯫ ꯏꯃꯥ, ꯄ꯭ꯔꯦꯝꯖꯤꯠ, ꯅꯪ ꯂꯥꯛꯑꯕꯣꯏꯌꯦ? ꯐꯝ ꯌꯥꯗ꯭ꯔꯥ ꯁꯤꯗ? ꯄ꯭ꯔꯦꯝꯖꯤꯠ꯫ ꯈꯪꯉꯤꯅꯦ ꯄ꯭ꯔꯦꯝꯖꯤꯠꯁꯦ꯫ ꯈꯪꯕꯅꯤ꯫ ꯎꯗꯕ ꯀꯨꯏꯔꯦꯅ꯫ ꯀꯥꯏ ꯆꯠꯂꯦ? ꯇꯨꯝ ꯐꯪꯗ꯭ꯔꯦ꯫ ꯆꯠꯂꯣ, ꯆꯠꯂꯣ, ꯆꯠꯂꯣ꯫ ꯆꯠꯂꯦ, ꯆꯠꯂꯦ꯫ ꯆꯠꯅꯤꯡꯉꯒ ꯆꯠꯆꯧ, ꯆꯠꯅꯤꯡꯉ ꯇꯣꯛꯆꯧ꯫ ꯅꯪ ꯀꯅꯥ ꯆꯠꯄꯤꯔꯒꯦ? ꯑꯩꯈꯣꯏ ꯃꯥꯃ ꯆꯠꯈꯤꯕꯒꯤ ꯁꯥꯎꯔꯦ꯫ ꯀꯩꯅꯣ ꯇꯧ, ꯑꯁꯤ ꯏꯟꯁꯤꯜꯂꯣ꯫ ꯅꯪ ꯎꯠꯇꯤꯁꯦ ꯃꯊꯛ ꯇꯧ꯫ ꯏꯃꯥꯅ ꯄꯨꯊꯣꯔꯣ꯫ ꯀꯩꯗꯧꯔꯒꯦ? ꯐꯅꯦꯛ ꯁꯦꯠꯆꯜꯂꯦ꯫ ꯐꯅꯦꯛ ꯍꯣꯡꯗꯣꯛꯑꯣ꯫ ꯗꯅꯦ, ꯍꯥꯎ, ꯍꯥꯎ꯫ ꯑꯝꯇ ꯇꯧꯁꯦ꯫ ꯀꯩꯅꯣ ꯃꯥ ꯇꯧꯔꯤꯁꯦ? ꯇꯨꯝꯕ ꯌꯥ ꯄꯨꯡ 3 ꯑꯗꯨꯋꯥꯏ ꯑꯗꯨꯝ ꯋꯥꯔꯤ ꯁꯥꯟꯅꯕ ꯃꯌꯥꯝ ꯇꯨꯝꯕ ꯌꯥꯗ꯭ꯔꯦ꯫ ꯏꯁꯤꯡ ꯑꯃꯨꯛ ꯁꯤ ꯍꯣꯡꯗꯣꯛꯑꯗꯤ ꯀꯪꯅ ꯂꯩꯔꯗꯤ ꯂꯨꯝꯃꯤꯗꯅ꯫ ꯀꯩꯅꯣ ꯈꯛꯇꯪ ꯂꯣ꯫ ꯑꯗꯨ꯫ ꯄꯨꯡ ꯏꯜꯂꯦ꯫ ꯀꯩꯅꯣ ꯈꯔ꯫ ꯀꯃꯥꯏꯅ ꯇꯧꯅꯣ? ꯀꯥꯏꯗꯅꯣ ꯍꯥꯏꯁꯦ? ꯁꯤꯒꯤ ꯂꯧꯊꯣꯛꯈꯤꯗꯣꯏꯅꯦ꯫ ꯑꯗꯨꯒ ꯃꯥ, ꯌꯥꯝ ꯊꯨꯅ ꯇꯝꯅꯩꯅ꯫ ꯃꯤ ꯁꯤꯈꯤꯕ ꯌꯥꯎꯕ꯭ꯔꯣ ꯍꯥꯏꯁꯦ? ꯑꯃꯗꯤ ꯂꯩꯇ꯭ꯔꯤꯗꯤ ꯃꯦꯗꯥꯝꯒꯤ ꯃꯃꯥꯗꯣ꯫ ꯂꯥꯛꯑꯣ, ꯊꯝꯃꯣ, ꯂꯥꯛꯑꯣ꯫ ꯏꯃꯥ, ꯀꯩꯗꯧꯔꯦ? ꯃꯈꯥꯗꯤ ꯀꯩꯝ ꯇꯧꯗꯦ꯫ ꯂꯥꯛꯑꯣ, ꯁꯦ ꯂꯥꯛꯑꯣ꯫ ꯂꯥꯛꯑꯣ, ꯂꯥꯛꯑꯣ, ꯂꯥꯛꯑꯣ꯫ ꯁꯤ ꯌꯥꯔꯦ꯫ ꯑꯩ ꯊꯥꯡꯒꯠꯇꯣꯏꯔꯥ ꯃꯣꯏꯁꯦ? ꯊꯥꯡꯒꯠꯇꯣꯏꯅꯤ꯫ ꯂꯥꯛꯑꯣ, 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 ꯊꯥꯡꯒꯠꯂꯣ, ꯂꯥꯛꯑꯣ꯫ ꯊꯥꯡꯒꯠꯂꯤ꯫ ꯑꯩ ꯏꯃꯨꯡꯗ ꯐꯝꯗꯣꯏꯅꯤꯀꯣ꯫ ꯐꯃꯨꯡꯗꯔꯣ? ꯅꯠꯇꯦ, ꯅꯠꯇꯦ꯫ ꯑꯣ, ꯂꯨꯝꯗꯦꯗ ꯅꯪꯁꯨ꯫ ꯂꯦꯞꯄꯤꯁꯤꯗꯤ, ꯂꯦꯞꯄꯤꯁꯤꯗꯤ꯫ ꯌꯥꯔꯕꯣ? ꯏꯟꯁꯤꯜꯂꯣ, ꯁꯤ ꯌꯥꯅꯤ꯫ ꯌꯥꯔꯦ, ꯌꯥꯔꯦ꯫ ꯑꯁ, ꯑꯩ ꯐꯅꯦꯛꯇꯤ꯫ ꯌꯥꯎꯋꯦ꯫ ꯏꯃꯥ, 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 ꯇꯨꯝꯃꯤꯅꯦꯍꯦ꯫ ꯑꯩ ꯇꯨꯝꯃꯤꯗꯅ꯫ ꯏꯃꯥ, ꯗꯅꯦ, ꯍꯥꯎ, ꯍꯥꯎ, ꯍꯥꯎ꯫ ꯅꯪ ꯆꯠꯀꯗꯧꯔꯕꯣ? ꯆꯠꯇꯣꯔꯕꯅꯤ꯫ ꯆꯥꯛ ꯑꯝꯇ ꯊꯣꯡꯉꯒ ꯆꯥꯊꯣꯛꯁꯤ꯫ ꯑꯣ, ꯆꯥꯊꯣꯛꯁꯤ, ꯆꯥꯊꯣꯛꯁꯤ꯫ ꯊꯣꯡꯉꯨꯀꯣ꯫ ꯑꯣ, ꯊꯣꯡꯒꯦ꯫ ꯀꯩ ꯏꯟꯖꯥꯡ ꯆꯥꯈꯤꯒꯦ? ꯏꯟꯖꯥꯡꯒ ꯆꯥꯗꯦꯗ ꯑꯩꯗꯤ꯫ ꯀꯩ ꯆꯥꯗꯣꯏꯕ? ꯀꯩꯝ ꯆꯥꯗꯦ꯫ ꯉꯔꯥꯡꯗꯤ ꯍꯪꯒꯥꯝ ꯆꯥꯅꯤꯡꯉꯦꯅ꯫ ꯉꯔꯥꯡ ꯍꯪꯒꯥꯝ ꯍꯪꯒꯥꯝ ꯆꯥꯅꯤꯡꯉꯦ ꯍꯥꯏ꯫ ꯍꯪꯒꯥꯝ ꯑꯍꯥꯎꯕ ꯑꯝꯇ ꯄꯤꯖ ꯇꯥꯔꯦ ꯑꯩꯈꯣꯏ ꯃꯥꯁꯦ꯫ ꯉꯔꯥꯡꯒꯤ ꯍꯪꯒꯥꯝꯗꯨꯗꯤ ꯈꯔ ꯈꯥꯔꯦ, ꯀꯜꯂ ꯑꯗꯨꯗ ꯄꯤꯖꯗ꯭ꯔꯦ꯫ ꯑꯍꯣꯡꯕ ꯃꯔꯛꯇꯨꯗ ꯋꯥꯕ꯫ ꯂꯣꯏꯔꯦ, ꯋꯥꯏ ꯁꯪꯉꯦ꯫ ꯃꯀꯣꯛ ꯂꯩꯊꯣꯛꯄ꯫ ꯃꯌꯥꯝ ꯂꯩꯗꯣ꯫ ꯌꯥꯔꯦ, ꯅꯨꯡꯁꯥ ꯈꯔ ꯐꯪꯉꯦ꯫ ꯑꯩꯈꯣꯏ ꯃꯥꯁꯦ ꯐꯖꯔꯦ꯫ ꯃꯣ, ꯀꯅꯥꯏ ꯌꯨꯝꯅꯣ ꯁꯤꯕꯨ? ꯏꯃꯥꯒꯤ꯫ ꯑꯩꯒꯤꯔꯣ? ꯇꯥꯃꯣ, ꯈꯨꯠꯇꯣ꯫ ꯑꯣꯏꯔꯕꯣꯌꯦ? ꯈꯨꯠ ꯇꯥꯈ꯭ꯔꯕ ꯃꯈꯥꯗ? ꯈꯨꯠ ꯇꯥꯈ꯭ꯔꯕꯣ? ꯃꯈꯥ ꯊꯦꯡꯈ꯭ꯔꯕ? ꯍꯥ? ꯇꯩꯊꯣꯛꯑꯦ ꯐꯗꯤ ꯑꯆꯣꯠꯄꯅ꯫ ꯅꯨꯡꯉꯥꯏꯇ꯭ꯔꯗꯤ꯫ ꯃꯣꯇꯦ꯫ ꯍꯥꯎ, ꯍꯥꯎ꯫ ꯑꯩ ꯈꯨꯠꯁꯦ ꯀꯩꯗꯧꯔꯨꯔꯦ? ꯑꯣ, ꯏꯃꯥꯏꯗꯣ ꯁꯨꯝ ꯈꯤꯇꯪ ꯇꯠꯈꯤꯕ꯫ ꯀꯅꯥ ꯑꯩꯕꯨ ꯇꯨꯁꯟꯕ꯭ꯔꯥꯅꯦ? ꯇꯨꯁꯟꯗꯦꯗ꯫ ꯃꯔꯤꯅꯅꯦ, ꯃꯔꯤ ꯑꯃꯗꯨꯅ ꯈꯤꯇꯪ ꯄꯟꯈꯤꯕ꯫ ꯁꯝꯁꯦ ꯄꯨꯟꯁꯤꯜꯂꯒꯦꯕ꯫ ꯆꯥꯛ ꯆꯥꯕ ꯈꯣꯠꯄꯗ꯫ ꯆꯥꯕ ꯄꯤꯖꯗꯣꯏꯔꯥ ꯀꯩꯅꯣ? ꯅꯣꯏ ꯄꯤꯖꯕꯗꯣ ꯄꯤꯖꯔꯣꯗ꯫ ꯆꯥꯔꯣ꯫ ꯄꯤꯖꯕꯗꯣ ꯄꯤꯖꯔꯣ ꯑꯗꯨꯝ꯫ ꯅꯣꯏ ꯀꯩꯅꯣ, ꯂꯐꯣꯏ ꯆꯥꯔꯕꯣ? ꯂꯐꯣꯏ ꯑꯅꯤꯕꯨ ꯁꯨꯈ꯭ꯔꯕꯅꯤ꯫ ꯏꯃꯥ ꯆꯥꯛ ꯆꯥꯒꯗ꯭ꯔꯥ, ꯇꯟ ꯆꯥꯒꯗ꯭ꯔꯥ? ꯇꯟ꯫ ꯇꯟ? ꯑꯣ꯫ ꯆꯥꯛꯇꯤ ꯌꯥꯝ ꯆꯥꯔꯣꯏꯗ꯫ ꯇꯅꯦ꯫ ꯍꯥꯎ, ꯍꯥꯎ, ꯍꯥꯎ꯫ ꯅꯪ ꯆꯠꯂꯒꯗꯣꯏꯔꯣ? ꯑꯩ ꯅꯪ ꯏꯃꯥ ꯆꯥꯛ ꯆꯥꯕ ꯉꯥꯏꯈꯤꯒꯦ꯫ ꯍꯣꯏ, ꯍꯣꯏ, ꯑꯩ ꯇꯟ ꯆꯥꯈꯤꯅꯦꯕ꯫ ꯇꯟ ꯆꯥꯈꯤꯅꯦ, ꯇꯟꯗꯣ ꯄꯤꯖꯕ꯫ ꯁꯪꯒꯣꯝꯗꯨꯒ ꯄꯤꯖꯕ ꯐꯠꯇ꯭ꯔꯣ? ꯆꯥꯛꯇꯣ ꯇꯧꯔꯗꯤ ꯑꯃꯨꯛ ꯐꯔꯛ ꯇꯥꯅꯤ꯫ ꯍꯣꯏ, ꯇꯟꯗꯣ ꯇꯧꯔꯣ꯫ ꯁꯪꯒꯣꯝꯗꯣ ꯏꯝꯄꯣꯔꯇꯦꯟꯅꯦꯕ, ꯑꯩꯈꯣꯏ ꯃꯥꯒꯤ ꯁꯪꯒꯣꯝꯗꯣ꯫ ꯑꯗꯨ ꯊꯛꯄꯒꯤꯅꯦ ꯏꯃꯥꯁꯦ ꯉꯁꯤꯁꯦ ꯁꯨꯃꯥꯏꯅ ꯃꯄꯥꯡꯒꯜ ꯀꯜꯂꯒ ꯁꯥꯡꯅ ꯂꯩꯔꯤꯁꯦ꯫ ꯆꯥꯛ ꯈꯤꯇꯪ ꯆꯥꯕ ꯑꯣꯏꯔꯒꯗꯤ꯫ ꯃꯥ ꯀꯔꯤ ꯍꯥꯏꯔꯛꯑꯦꯕ? ꯇꯜꯂꯤꯌꯦ꯫ ꯐꯃꯨꯡꯗ ꯆꯩꯔꯛꯀꯅꯤ ꯍꯥꯏꯔꯣ? ꯃꯥꯗꯤ ꯁꯨꯃꯥꯏꯅ ꯁꯨꯝ ꯃꯦꯠ ꯃꯦꯠꯇ ꯁꯨꯝ ꯁꯥꯟꯅ ꯂꯩꯗꯅ꯫ ꯐꯣꯟꯗ ꯑꯌꯦꯡꯕ ꯑꯃ ꯌꯦꯡꯗꯕꯒꯤ꯫ ꯀꯗꯥꯏ ꯍꯨꯏꯅꯣ ꯁꯤꯅ? ꯍꯦ! ꯃꯤꯒꯤꯅꯦ꯫ ꯍꯨꯏꯅꯦ! ꯃꯤꯒꯤꯅꯦ꯫ ꯍꯨꯏ, ꯏꯃꯥ, ꯀꯗꯥꯏ ꯍꯨꯏꯅꯣ? ꯆꯪꯈ꯭ꯔꯦ, ꯆꯪꯈ꯭ꯔꯦ꯫ ꯃꯥꯒꯤ ꯆꯥꯕꯒꯤꯗꯤ ꯅꯝꯃꯔꯣꯏꯒꯦ, ꯑꯩꯁꯨ ꯆꯥꯛ ꯆꯥꯁꯦꯅ ꯀꯧꯔꯦ꯫ ꯍꯧꯖꯤꯛ ꯄꯨꯡ 1 ꯍꯦꯜꯂꯦ꯫ ꯄꯨꯡ 1 ꯍꯦꯜꯂꯕ ꯅꯠꯇ꯭ꯔꯥ? ꯑꯩꯁꯨ ꯆꯥꯛ ꯆꯥꯊꯣꯛꯈꯤꯒꯦ꯫ ꯏꯃꯥꯁꯨ ꯇꯟ ꯆꯥꯔꯝꯃꯣꯀꯣ, ꯏꯃꯥ꯫ ꯑꯩꯁꯨ ꯆꯥꯛ ꯆꯥꯔꯨꯈꯤꯒꯦ꯫ ꯆꯥꯔꯣ, ꯆꯥꯔꯣ꯫ ꯆꯥꯔꯨꯔꯒꯦ꯫ ꯗꯥꯅꯦ, ꯅꯪ ꯆꯥꯛ ꯆꯥꯔꯛꯇ꯭ꯔꯤꯕ ꯅꯠꯇ꯭ꯔꯣ? ꯑꯩ ꯌꯨꯝꯗ ꯆꯥꯖꯔꯨꯒꯦ꯫ ꯆꯥꯊꯣꯛꯎꯆꯣ ꯍꯦ ꯈꯔ꯫ ꯐꯔꯦ, ꯐꯔꯦ꯫ ꯍꯥ? ꯑꯩ ꯁꯔꯨꯛ ꯂꯦꯝꯃꯅꯦꯕ꯫ ꯑꯣ, ꯍꯨꯟꯗꯣꯛꯈ꯭ꯔ ꯂꯣꯏꯔꯦ꯫ ꯍꯨꯟꯗꯣꯛꯐꯝ ꯂꯩꯇꯦ ꯑꯩꯈꯣꯏꯒꯤ꯫ ꯐꯔꯦ, ꯐꯔꯦ, ꯅꯪ ꯌꯥꯗ꯭ꯔꯗꯤ ꯇꯣꯛꯑꯦꯗꯅ꯫ ꯃꯇꯦ, ꯍꯥꯎ꯫ ꯑꯩꯅ ꯆꯥꯎꯕ ꯌꯥꯗꯦꯅꯦ ꯃꯤꯁꯦ꯫ ꯆꯥꯊꯣꯛꯑꯣ, ꯄꯤꯖꯒꯦ꯫ ꯏꯃꯥ ꯆꯥꯈꯤꯁꯅꯨ, ꯏꯃꯥ ꯆꯥꯕ ꯂꯣꯏꯔꯒ ꯃꯥꯁꯨ ꯆꯥꯖꯔꯅꯤꯗ꯫ ꯑꯣ, ꯍꯣ, ꯑꯩꯗꯤ ꯆꯥꯔꯗꯕꯅꯦ꯫ ꯂꯥꯛꯑꯦ, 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 ꯊꯤꯔꯝꯃꯣ, ꯊꯤꯔꯕꯣ? ꯂꯐꯣꯏꯗꯣ, ꯂꯐꯣꯏ ꯃꯆꯦꯠ꯫ ꯆꯟꯗꯣꯟ ꯊꯤꯅꯤꯗꯥꯏ? ꯃꯥ꯫ ꯆꯟꯗꯣꯟ ꯊꯤꯅꯤꯗꯥꯏ? ꯍꯣꯜꯗ ꯊꯤꯔꯣ꯫ ꯑꯗꯨꯗ ꯑꯗꯨꯝ ꯍꯥꯏ ꯂꯩꯔꯕꯅꯦ, ꯅꯪ ꯂꯥꯛꯑꯒ ꯆꯟꯗꯣꯟ ꯊꯤꯟꯕꯤꯕꯅ꯫ ꯏꯃꯥꯏ ꯆꯟꯗꯣꯟꯗꯨ ꯂꯩꯔꯝꯃꯕꯅꯦ꯫ ꯏꯃꯥ, ꯏꯃꯥ, ꯇꯨꯁꯟꯅꯤꯀꯣ꯫ ꯏꯃꯥ ꯄꯦꯝꯃ꯫ ꯑꯕꯤꯗꯨꯕꯨ ꯆꯥꯛ ꯊꯤꯔꯕ ꯖꯥꯠꯂꯣ? ꯑꯣ, ꯊꯤꯔꯗꯤ ꯑꯩ ꯂꯥꯛꯑꯒꯦ꯫ ꯑꯩ ꯆꯥꯛ ꯆꯥꯔꯨꯈꯤꯒꯦ, ꯏꯃꯥ꯫ ꯀꯅꯥꯁꯦ? ꯇꯣ, ꯑꯁꯤ ꯀꯅꯥꯅꯣ? ꯄ꯭ꯔꯦꯝꯖꯤꯠꯅꯦ꯫ ꯄ꯭ꯔꯦꯝꯖꯤꯠ ꯑꯣꯏꯔꯦ? ꯏꯃꯥꯅ ꯉꯁꯥꯏꯗꯒꯤ ꯍꯪꯕꯗꯣ꯫ ꯃꯥ ꯉꯁꯥꯏꯒꯤ ꯐꯝꯕ ꯎꯗꯕ꯫ ꯑꯁ꯭ꯋꯥꯏꯗ ꯂꯩꯕ, ꯇꯨꯡꯗ꯫ ꯑꯣ꯫ ꯄ꯭ꯔꯦꯝꯖꯤꯠ! ꯍꯥꯎ꯫ ꯅꯪ ꯂꯥꯛꯄ ꯌꯥꯏ꯫ ꯑꯁꯤꯅ ꯀꯅꯥꯒꯤ ꯐꯣꯟ? ꯑꯃꯒꯤ ꯍꯣꯁꯄꯤꯇꯥꯜꯗꯩ ꯐꯣꯟ ꯂꯥꯛꯏꯕ꯫ ꯂꯣꯏ ꯋꯥꯌꯔ ꯁꯨꯃꯥꯏꯅ ꯂꯨꯅ ꯇꯥꯁꯟꯒꯅꯣꯕ, ꯂꯣꯏ ꯁꯨꯃꯥꯏꯅ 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 ꯊꯝꯃꯣꯕ꯫ ꯂꯨꯅ ꯇꯥꯁꯟꯕꯗ ꯂꯣꯏ ꯋꯥꯌꯔ ꯊꯦꯛ ꯊꯦꯛꯇꯅ ꯁꯣꯛꯏ ꯃꯌꯥꯝꯗꯣ꯫